ꯑꯍꯥꯟꯕꯗ ꯃꯔꯨꯑꯣꯏꯕ ꯄꯥꯎ ꯄꯤꯖꯔꯤ꯫ ꯆꯥꯟꯗꯦꯜ ꯗꯤꯁꯇ꯭ꯔꯤꯛꯀꯤ ꯊꯤꯡꯀꯥꯟꯐꯥꯏꯗ ꯀꯨꯀꯤ ꯃꯤꯂꯤꯇꯦꯟꯠꯁꯤꯡꯒ ꯈꯨꯠ ꯊꯣꯛꯅꯕꯗ BSFꯀꯤ ꯖꯋꯥꯟ ꯑꯃ ꯁꯤꯔꯦ꯫ ꯑꯁꯥꯝ ꯔꯥꯏꯐꯜꯁꯀꯤ ꯖꯋꯥꯟ ꯑꯍꯨꯝ ꯁꯣꯛꯂꯦ꯫ ꯅꯦꯁꯅꯦꯜ ꯍꯥꯏꯋꯦ ꯍꯥꯡꯗꯣꯛꯂꯨꯕꯒꯤ ꯀꯃꯤꯇꯤ ꯑꯣꯐ ꯇ꯭ꯔꯥꯏꯕꯦꯜ ꯌꯨꯅꯤꯌꯟꯒꯤ ꯆꯦꯌꯔꯃꯦꯟ ꯑꯃꯗꯤ ꯀꯟꯚꯦꯅꯔꯒꯤ ꯌꯨꯝ ꯃꯩ ꯊꯥꯈ꯭ꯔꯦ꯫ ꯏꯔꯥꯡ ꯂꯥꯛꯁꯤꯟꯅꯕ ꯍꯣꯠꯅꯕꯗ ꯅꯣꯡꯃꯩꯅ ꯀꯥꯞꯄꯗ ꯃꯤꯑꯣꯏ ꯑꯃ ꯁꯤꯔꯦ꯫ ꯅꯤꯠ UGꯒꯤ ꯑꯦꯛꯖꯥꯝ ꯏꯝꯐꯥꯜꯒꯤ ꯁꯦꯟꯇꯔ 22ꯗ ꯏꯪꯅ ꯆꯤꯛꯅ ꯄꯥꯡꯊꯣꯛꯈ꯭ꯔꯦ꯫ ꯑꯃꯗꯤ ꯏꯝꯐꯥꯜ ꯏꯁ, ꯋꯦꯁ ꯑꯃꯁꯨꯡ ꯕꯤꯁꯅꯨꯄꯨꯔꯒꯤ ꯉꯁꯤ ꯄꯨꯡ 5 ꯐꯥꯎꯕ ꯀꯥꯔꯐ꯭ꯌꯨ ꯀꯣꯝꯊꯣꯛꯂꯤ꯫ ꯃꯌꯥꯝꯕꯨ ꯈꯨꯔꯨꯝꯖꯔꯤ꯫ ꯏꯂꯤꯠ TV Manipuri ꯄꯥꯎ ꯃꯤꯠꯌꯦꯡ ꯇꯥꯕꯤꯔꯤꯕꯁꯤꯡꯕꯨ ꯕꯤꯖꯌꯗꯥ ꯀꯥꯡꯉꯩꯕꯝꯅ ꯇꯔꯥꯝꯅ ꯑꯣꯛꯆꯔꯤ꯫ ꯃꯤꯌꯥꯝꯗ ꯃꯄꯨꯡ ꯑꯣꯏꯕ ꯏ-ꯄꯥꯎ ꯄꯤꯖꯗ꯭ꯔꯤꯉꯩ ꯃꯥꯡꯑꯣꯏꯅꯅ ꯀꯣꯚꯤꯗ-19ꯒ ꯃꯔꯤ ꯂꯩꯅꯅ ꯂꯩꯉꯥꯛꯅ ꯄꯤꯔꯤꯕ SOPꯁꯤꯡ ꯉꯥꯛꯅ ꯆꯠꯄꯤꯅꯕ ꯈꯪꯍꯟꯖꯔꯤ꯫ ꯃꯤꯌꯥꯝꯅ ꯃꯇꯝ ꯄꯨꯝꯕꯗ ꯃꯥꯁꯛ ꯎꯞꯄꯤꯕ, ꯈꯨꯠꯁꯥ ꯁꯦꯡꯅ ꯍꯥꯝꯗꯣꯛꯄꯤꯕ ꯑꯃꯗꯤ ꯃꯤ ꯑꯃꯒ ꯑꯃꯒꯒꯤ ꯃꯔꯛꯇ ꯐꯤꯠ 6 ꯂꯥꯞꯅ ꯂꯩꯕꯤꯅꯕ ꯈꯪꯍꯟꯖꯔꯤ꯫ ꯃꯁꯤꯗꯁꯨ ꯅꯠꯇꯅ ꯀꯣꯚꯤꯗ-19ꯒꯤ ꯚꯦꯛꯁꯤꯟꯁꯤꯡ ꯃꯇꯝ ꯆꯥꯅ ꯀꯥꯞꯊꯣꯛꯄꯤꯗꯨꯅ ꯂꯥꯏꯆꯠ ꯑꯁꯤꯕꯨ ꯂꯥꯟꯊꯦꯡꯅꯕꯗ ꯑꯗꯣꯝ ꯑꯗꯣꯝꯁꯨ ꯊꯧꯗꯥꯡ ꯂꯧꯕꯤꯌꯨ ꯍꯥꯏꯅ ꯏꯂꯤꯠ TVꯒꯤ ꯃꯥꯏꯀꯩꯗꯒꯤ ꯃꯤꯌꯥꯝꯗ ꯑꯄꯤꯜ ꯇꯧꯖꯔꯤ꯫ ꯍꯧꯖꯤꯛ ꯃꯄꯨꯡ ꯑꯣꯏꯕ ꯄꯥꯎ ꯃꯤꯌꯥꯝꯗ ꯁꯟꯗꯣꯛꯅ ꯄꯤꯖꯔꯤ꯫ ꯆꯥꯟꯗꯦꯜ ꯗꯤꯁꯇ꯭ꯔꯤꯛꯀꯤ ꯃꯅꯨꯡ ꯆꯟꯕ ꯊꯤꯡꯀꯥꯟꯐꯥꯏꯗ ꯀꯨꯀꯤ ꯃꯤꯂꯤꯇꯦꯟꯠꯁꯤꯡꯒ ꯀꯝꯕꯥꯏꯟ ꯐꯣꯔꯁꯀ ꯈꯨꯠ ꯊꯣꯛꯅꯕꯗ BSFꯀꯤ ꯖꯋꯥꯟ ꯑꯃ ꯁꯤꯔꯦ꯫ ꯑꯁꯥꯝ ꯔꯥꯏꯐꯜꯁꯀꯤ ꯖꯋꯥꯟ ꯑꯍꯨꯝꯅ ꯑꯁꯣꯛ ꯑꯄꯟ ꯅꯪꯈ꯭ꯔꯦ꯫ ꯊꯧꯗꯣꯛ ꯑꯁꯤ ꯉꯁꯤ ꯅꯣꯡꯉꯥꯜꯂꯝꯗꯥꯏ ꯄꯨꯡ 4ꯔꯣꯝ ꯇꯥꯕ ꯃꯇꯝꯗ ꯊꯣꯛꯈꯤꯕꯅꯤ꯫ ꯃꯐꯝ ꯑꯗꯨꯗ ꯀꯨꯀꯤ ꯃꯤꯂꯤꯇꯦꯟꯠꯁ ꯈꯔ ꯂꯩꯔꯦ ꯍꯥꯏꯕꯒꯤ ꯄꯥꯎ ꯐꯪꯕꯗꯒꯤ ꯀꯝꯕꯥꯏꯟ ꯇꯤꯝ ꯆꯪꯁꯤꯜꯂꯨꯕ ꯃꯇꯝꯗ ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯅꯣꯡꯃꯩ ꯀꯥꯞꯊꯣꯔꯛꯄꯗ ꯁꯣꯛꯂꯕ ꯃꯇꯨꯡ ꯍꯣꯁꯄꯤꯇꯥꯜꯗ ꯄꯨꯕꯗ ꯂꯝꯕꯤꯗ ꯂꯩꯈꯤꯗꯕꯅꯦ꯫ ꯊꯧꯗꯣꯛ ꯑꯁꯤꯒꯤ ꯃꯇꯥꯡꯗ ꯅꯨꯃꯤꯠ ꯍꯨꯝꯅꯤ ꯌꯥꯔꯦꯛꯇꯨꯅ ꯃꯤꯌꯥꯝꯗ ꯃꯔꯤꯛ ꯆꯨꯝꯕ ꯄꯥꯎ ꯄꯤꯅꯕ ꯂꯩꯔꯤꯕ ꯑꯩꯈꯣꯏꯒꯤ ꯄꯥꯎꯃꯤ ꯂꯥꯡꯉꯝꯕ ꯑꯌꯦꯛꯄꯝꯅ ꯏꯂꯤꯠ ꯇꯤꯚꯤꯒꯤ ꯏꯗꯤꯇꯔꯗ ꯍꯧꯖꯤꯛ ꯉꯥꯏꯍꯥꯛꯀꯤ ꯃꯃꯥꯡꯗ ꯇꯦꯂꯤꯐꯣꯟꯗ ꯄꯤꯔꯛꯄ ꯔꯤꯄꯣꯔꯠ꯫ ꯍꯧꯖꯤꯛ ꯍꯧꯖꯤꯛ ꯑꯩꯈꯣꯏ ꯁꯨꯒꯅꯨ ꯀꯦꯟꯗ꯭ꯔꯒꯤ ꯃꯅꯨꯡ ꯆꯟꯕ ꯑꯗꯨꯒ ꯆꯥꯟꯗꯦꯜ ꯗꯤꯁꯇ꯭ꯔꯤꯛꯀꯁꯨ ꯇꯥꯏꯅꯕ ꯖꯒꯥꯗ ꯑꯩꯈꯣꯏ ꯈꯨꯠ ꯊꯣꯛꯅꯕꯗ BSF ꯑꯃ ꯂꯩꯈꯤꯗ꯭ꯔꯦ ꯍꯥꯏꯕꯒꯤ ꯄꯥꯎ ꯇꯥꯏ꯫ ꯃꯐꯝ ꯑꯗꯨꯗ ꯑꯩꯈꯣꯏꯒꯤ ꯏꯂꯤꯠ ꯇꯤꯚꯤꯒꯤ ꯄꯥꯎꯃꯤ ꯑꯩꯈꯣꯏ ꯚꯤꯗꯤꯑꯣ ꯖꯔꯅꯦꯂꯤꯁ ꯂꯥꯡꯉꯝꯕ ꯂꯩ꯫ ꯂꯥꯡꯉꯝꯕ, ꯊꯧꯗꯣꯛꯁꯤ ꯀꯃꯥꯏꯅ ꯊꯣꯛꯈꯤꯕꯅꯣ, ꯂꯩꯈꯤꯗ꯭ꯔꯕ ꯃꯤꯑꯣꯏꯗꯨ ꯀꯃꯥꯏꯅ ꯇꯧꯕꯅꯣ, BSFꯀꯤ ꯀꯅꯥ ꯀꯅꯥ ꯈꯨꯠ ꯊꯣꯛꯅꯕꯗ ꯂꯩꯈꯤꯗꯕꯅꯣ ꯍꯥꯏꯕꯗꯨ ꯃꯔꯤꯛ ꯆꯨꯝꯕ ꯋꯥꯐꯝ ꯊꯝꯕꯤꯌꯨ, ꯂꯥꯡꯉꯝꯕ꯫ ꯊꯧꯗꯣꯛ ꯑꯁꯤ ꯉꯁꯤꯒꯤ ꯅꯣꯡꯉꯥꯜꯂꯝꯗꯥꯏ ꯄꯨꯡ 4:30 ꯇꯥꯕꯗꯒꯤ ꯍꯧꯔꯛꯄꯅꯤ꯫ ꯑꯗꯣ ꯍꯧꯔꯛꯄ ꯑꯁꯤꯗ ꯑꯩꯈꯣꯏꯒꯤ ꯁꯤ BSF, Manipur police, CRPF ꯑꯃꯗꯤ ꯑꯁꯥꯝ ꯔꯥꯏꯐꯜ ꯌꯥꯎꯗꯨꯅ ꯆꯪꯂꯨꯕꯅꯤ꯫ ꯆꯪꯂꯨꯕ ꯃꯇꯝ ꯑꯁꯤꯗ ꯑꯩꯈꯣꯏꯒꯤ ꯀꯨꯀꯤ ꯃꯤꯂꯤꯇꯦꯟꯁꯤꯡꯅ ꯀꯥꯞꯊꯣꯔꯛꯄꯗ BSF ꯑꯃ ꯂꯩꯈꯤꯗ꯭ꯔꯦ, ꯑꯁꯥꯝ ꯔꯥꯏꯐꯜ ꯑꯃ ꯁꯣꯛꯑꯦ꯫ ꯂꯩꯈꯤꯗꯕ BSF ꯑꯗꯨꯒꯤ ꯃꯃꯤꯡꯗꯤ ꯔꯟꯖꯤꯠ ꯌꯥꯗꯕ ꯀꯧꯏ꯫ ꯃꯍꯥꯛꯀꯤ ꯃꯄꯥꯒꯤ ꯃꯤꯡꯅ ꯃꯍꯦꯟꯗ꯭ꯔ ꯌꯥꯗꯕ ꯀꯧꯏ꯫ ꯃꯍꯥꯛ ꯑꯁꯤ ꯋꯦꯁ ꯕꯦꯡꯒꯥꯜꯗꯒꯤꯅꯤ꯫ ꯑꯗꯨꯒ ꯃꯍꯥꯛꯅ ꯖꯤꯕꯟ ꯍꯣꯁꯄꯤꯇꯥꯜꯗ ꯆꯠꯄ ꯃꯇꯝꯗ ꯑꯁꯤꯒꯤ ꯖꯤꯕꯟ ꯍꯣꯁꯄꯤꯇꯥꯜ ꯌꯧꯗ꯭ꯔꯤꯀꯥꯟꯗ ꯂꯝꯕꯤꯗ ꯑꯗꯨꯝ ꯂꯩꯈꯤꯗ꯭ꯔꯦ ꯍꯥꯏꯅ ꯄꯥꯎ ꯄꯤꯔꯛꯑꯦ꯫ ꯑꯗꯨꯒ ꯍꯧꯖꯤꯛꯀꯤ ꯃꯐꯝ ꯑꯁꯤꯃꯛꯁꯤꯗ ꯑꯩꯈꯣꯏꯒꯤ ꯁꯦꯔꯧꯒꯤ ꯈꯨꯟꯖꯥꯁꯤꯡ ꯃꯌꯨꯝ ꯃꯩ ꯆꯥꯛꯈꯤꯕ ꯀꯩꯀꯥꯗꯣ ꯌꯦꯡꯕ ꯆꯪꯕꯁꯤꯗ ꯃꯣꯏ ꯃꯤ ꯇꯔꯨꯛ ꯌꯦꯡꯕ ꯆꯪꯉꯤ꯫ ꯌꯦꯡꯕ ꯆꯪꯕ ꯑꯁꯤꯗ ꯑꯩꯈꯣꯏꯒꯤ ꯃꯤ ꯇꯔꯨꯛꯁꯤꯗ ꯍꯧꯖꯤꯛ ꯃꯤ ꯑꯃꯗꯤ ꯁꯣꯛꯑꯦ, ꯑꯗꯨꯒ ꯃꯤ ꯃꯔꯤ ꯑꯃꯅ ꯀꯥ ꯍꯦꯟꯅ ꯁꯣꯛꯄ ꯍꯦꯟꯕꯗꯒꯤ ꯍꯣꯁꯄꯤꯇꯥꯜꯗ ꯂꯥꯏꯀꯠꯅꯕ ꯄꯨꯈ꯭ꯔꯦ꯫ ꯑꯗꯨꯒ ꯃꯤ ꯑꯃꯅ ꯍꯧꯖꯤꯛ ꯁꯤꯗꯨꯅ ꯍꯧꯖꯤꯛ ꯀꯩꯅꯣ ꯂꯧꯕꯨꯛ ꯃꯄꯥꯟꯗ ꯇꯥꯗꯨꯅ ꯂꯩꯔꯤ꯫ ꯑꯗꯨ ꯁꯤꯔꯤꯕ ꯃꯤ, ꯑꯗꯨ ꯁꯣꯛꯈꯤꯕ ꯃꯤ ꯑꯁꯤ ꯑꯩꯈꯣꯏꯒꯤ ꯉꯥꯏꯍꯥꯛꯇꯪꯗ ꯏꯃꯔꯖꯦꯟꯁꯤ ꯑꯣꯏꯕ ꯃꯔꯝ ꯃꯍꯥꯛꯀꯤ ꯃꯃꯤꯡ ꯃꯊꯥ ꯂꯧꯕ ꯉꯝꯍꯧꯗ꯭ꯔꯦ꯫ ꯑꯗꯨꯒ ꯁꯤꯔꯤꯕ ꯃꯤꯗꯨꯁꯨ ꯍꯧꯖꯤꯛ ꯑꯩꯈꯣꯏ ꯄ꯭ꯔꯦꯁ ꯃꯦꯗꯤꯌꯥ ꯀꯥꯡꯕꯨꯅ ꯄꯨꯂꯤꯁꯇ ꯄꯥꯎ ꯄꯤꯕꯗꯒꯤ ꯍꯧꯖꯤꯛ ꯃꯣꯏ ꯂꯧꯊꯣꯛꯅꯕꯅ ꯀꯟꯅ ꯍꯣꯠꯅꯔꯤ꯫ ꯂꯥꯡꯉꯝꯕ, ꯃꯔꯨꯑꯣꯏꯅ ꯊꯧꯗꯣꯛꯁꯤ ꯀꯗꯥꯏ ꯖꯒꯥꯗ ꯊꯣꯛꯄꯅꯣ, ꯀꯔꯤ ꯇꯧꯕꯅꯣ ꯍꯥꯏꯕꯗꯨ ꯄꯟꯕꯤꯔꯛꯇ꯭ꯔꯤ꯫ ꯀꯗꯥꯏ ꯖꯒꯥꯗꯅꯣ ꯆꯞ ꯆꯥꯅ ꯄꯟꯕꯤꯌꯨ, ꯀꯔꯤ ꯃꯐꯝꯗꯅꯣ ꯊꯣꯛꯈꯤꯕ ꯊꯧꯗꯣꯛꯇꯨ, ꯃꯐꯝꯗꯨꯗ ꯂꯩ ꯍꯥꯏꯕꯗꯤ ꯉꯁꯤ ꯆꯪꯁꯤꯜꯂꯨꯕ꯭ꯔꯥ, ꯀꯃꯥꯏꯅ ꯇꯧꯕꯅꯣ, ꯃꯐꯝꯗꯨ ꯊꯝꯕꯤꯔꯛꯑꯣ꯫ ꯊꯧꯗꯣꯛ ꯑꯁꯤ ꯑꯩꯈꯣꯏꯒꯤ ꯉꯥꯡꯐꯥꯏ ꯍꯥꯏꯔꯤꯕ ꯖꯒꯥꯁꯤꯗꯅꯤ꯫ ꯒꯔꯕꯥꯁꯤ ꯑꯩꯈꯣꯏꯒꯤ ꯆꯥꯟꯗꯦꯜ ꯑꯦꯁꯦꯝꯕ꯭ꯂꯤ ꯀꯟꯁꯇꯤꯇ꯭ꯌꯨꯟꯁꯤ ꯆꯜꯂꯤ꯫ ꯃꯁꯤꯗ ꯑꯩꯈꯣꯏꯅ ꯇꯦꯡꯅꯧꯄꯜꯒꯤꯗ ꯍꯧꯖꯤꯛꯀꯤ ꯈꯨꯠ ꯊꯣꯛꯅꯔꯦ, BSF ꯑꯃ ꯂꯩꯇ꯭ꯔꯦ, ꯑꯁꯥꯝ ꯔꯥꯏꯐꯜ ꯑꯍꯨꯝ ꯁꯣꯛꯑꯦ ꯍꯥꯏꯕꯗꯤ ꯑꯩꯈꯣꯏꯅ ꯖꯒꯥꯗꯨꯒꯤ ꯃꯇꯥꯡꯗ ꯀꯔꯤ ꯀꯔꯤ ꯊꯧꯗꯣꯛ ꯂꯩꯔꯤꯒꯦ ꯍꯥꯏꯅ ꯌꯦꯡꯕ ꯆꯪꯂꯨꯕꯅꯤ꯫ ꯌꯦꯡꯕ ꯆꯪꯂꯨꯕꯁꯤꯗ ꯍꯧꯖꯤꯛꯀꯤ ꯃꯩꯇꯩ ꯃꯆꯥ ꯉꯔꯥꯡ ꯂꯩꯈꯤꯗꯕ ꯑꯗꯨ ꯊꯦꯡꯅꯔꯛꯄꯅꯤ꯫ ꯊꯦꯡꯅꯔꯛꯄꯗꯒꯤ ꯑꯩꯈꯣꯏꯅ ꯄꯨꯂꯤꯁꯇ ꯄꯥꯎ ꯄꯤꯖꯔꯒ ꯄꯨꯂꯤꯁꯁꯤꯡꯅ ꯍꯧꯖꯤꯛ ꯃꯀꯣꯛꯅꯕ ꯀꯟꯅ ꯍꯣꯠꯅꯔꯤ꯫ ꯊꯤꯡꯈꯥꯡ ꯍꯥꯏꯕꯒꯤ ꯄꯥꯎꯁꯤ ꯑꯩꯈꯣꯏ ꯃꯐꯝꯗꯨꯗ ꯀꯨꯀꯤ ꯃꯤꯂꯤꯇꯦꯟꯠꯁꯤꯡ ꯂꯩꯔꯦ ꯍꯥꯏꯕꯗꯒꯤ ꯆꯪꯁꯤꯜꯂꯨꯕ꯭ꯔꯥ, ꯅꯠꯇ꯭ꯔꯒꯅ ꯑꯩꯈꯣꯏ ꯃꯈꯣꯏꯅ ꯀꯥꯞꯄ ꯍꯧꯔꯛꯄ꯭ꯔꯥ, ꯀꯃꯥꯏꯅ ꯇꯧꯈꯤꯕ ꯊꯧꯗꯣꯛꯅꯣ? ꯃꯐꯝ ꯑꯗꯨꯗ ꯂꯩꯔꯦ ꯍꯥꯏꯅ ꯀꯝꯕꯥꯏꯟ ꯐꯣꯔꯁꯇ ꯆꯪꯕ꯭ꯔꯥ, ꯀꯃꯥꯏꯅ ꯇꯧꯕꯅꯣ? ꯑꯗꯨ ꯊꯝꯕꯤꯔꯛꯑꯣ꯫ ꯍꯧꯖꯤꯛꯀꯤ ꯖꯒꯥꯁꯤꯗ ꯑꯩꯈꯣꯏꯒꯤ ꯉꯔꯥꯡꯒꯤ ꯅꯥꯖꯔꯦꯠ ꯑꯃꯗꯤ ꯀꯣꯁꯣꯄꯥꯏꯗ ꯑꯩꯈꯣꯏꯒꯤ ꯃꯅꯤꯄꯨꯔ ꯄꯨꯂꯤꯁꯀ ꯉꯔꯥꯡꯒꯤ ꯄꯨꯡ 11:30ꯗ ꯀꯥꯞꯅꯔꯦ ꯍꯥꯏꯕꯒꯤ ꯄꯥꯎ ꯑꯃꯁꯨ ꯂꯩꯈ꯭ꯔꯦ꯫ ꯑꯗꯨꯒꯤ ꯃꯈꯥ ꯇꯥꯅ ꯍꯧꯖꯤꯛꯀꯤ ꯀꯨꯀꯤ ꯃꯤꯂꯤꯇꯦꯟꯠꯁꯤꯡ ꯑꯁꯤ ꯑꯩꯈꯣꯏꯒꯤ ꯁꯤꯡꯇꯝ ꯑꯃꯗꯤ ꯁꯣꯝꯗ ꯁꯤꯡꯇꯝ ꯑꯃ ꯐꯥꯎꯔꯒ ꯍꯧꯖꯤꯛꯀꯤ ꯊꯤꯡꯒꯥꯡꯈ꯭ꯋꯥꯏ ꯍꯥꯏꯕ ꯖꯒꯥꯁꯤ ꯇꯥꯏ꯫ ꯊꯤꯡꯒꯥꯡꯈ꯭ꯋꯥꯏ ꯍꯥꯏꯕ ꯖꯒꯥꯁꯤꯗ ꯀꯨꯀꯤ ꯃꯤꯂꯤꯇꯦꯟꯠꯁꯤꯡ ꯆꯠꯈꯤꯕ ꯎꯕ, ꯆꯪꯈꯤꯕ ꯎꯕꯗꯒꯤ ꯃꯅꯤꯄꯨꯔ ꯄꯨꯂꯤꯁ, BSF, CRPF ꯑꯃꯗꯤ ꯑꯁꯥꯝ ꯔꯥꯏꯐꯜ ꯆꯪꯗꯨꯅ ꯉꯔꯥꯡꯁꯨ ꯑꯩꯈꯣꯏꯒꯤ ꯀꯣꯝꯕꯤꯡ ꯑꯣꯄꯔꯦꯁꯟ ꯇꯧꯏ꯫ ꯀꯣꯝꯕꯤꯡ ꯑꯣꯄꯔꯦꯁꯟ ꯇꯧꯕꯁꯤꯗ ꯃꯣꯏ ꯐꯥꯁꯜꯂꯛꯈꯤꯕꯅꯤ ꯍꯥꯏꯅ ꯄꯥꯎ ꯄꯤꯔꯤ꯫ ꯃꯈꯥ ꯇꯥꯕ ꯍꯧꯖꯤꯛ ꯃꯈꯥ ꯇꯥꯅ ꯑꯩꯈꯣꯏ ꯃꯐꯝꯗꯨꯗ ꯑꯩꯈꯣꯏ ꯈꯨꯠꯊꯣꯛꯅꯕꯒꯤ ꯊꯧꯗꯣꯛ ꯂꯩꯔꯤꯕ꯭ꯔꯥ, ꯅꯠꯇ꯭ꯔꯒꯅ ꯀꯔꯝꯕ ꯐꯤꯕꯝꯗ ꯂꯩꯔꯤ, ꯂꯥꯡꯉꯝꯕ? ꯍꯧꯖꯤꯛꯁꯦ ꯃꯈꯥ ꯇꯥꯅ ꯀꯥꯞꯅꯕ ꯍꯧꯔꯛꯄꯗꯒꯤ ꯑꯩꯈꯣꯏꯒꯤ ꯄ꯭ꯔꯦꯁ ꯃꯦꯗꯤꯌꯥꯒꯤ ꯀꯥꯡꯕꯨꯁꯨ ꯑꯁꯥꯝ ꯔꯥꯏꯐꯜꯅ ꯆꯪꯕꯤꯔꯛꯑꯅꯨꯅ ꯊꯤꯡꯉꯦ, ꯑꯁꯥꯝ ꯔꯥꯏꯐꯜꯅ ꯇꯥꯟꯊꯣꯔꯛꯑꯦ꯫ ꯑꯗꯨꯗꯒꯤꯗꯤ ꯖꯒꯥꯁꯤꯗ ꯑꯩꯈꯣꯏꯅ ꯐꯣꯇꯣ ꯀꯥꯞꯄꯤꯀꯥꯟꯗꯁꯨ ꯑꯩꯈꯣꯏꯒꯤ ꯀꯥꯞꯅꯕ ꯍꯧꯔꯛꯄꯒꯤ ꯐꯤꯕꯝ ꯑꯃꯁꯨ ꯎꯕ ꯐꯪꯉꯦ꯫ ꯀꯥꯞꯅꯕ ꯍꯧꯔꯛꯄꯗꯒꯤ ꯑꯩꯈꯣꯏꯒꯤ ꯃꯌꯥꯝ ꯄ꯭ꯔꯦꯁ ꯃꯦꯗꯤꯌꯥ ꯀꯥꯡꯕꯨꯁꯦ ꯑꯩꯈꯣꯏ ꯊꯣꯛꯄꯤꯔꯣꯅ ꯍꯥꯏꯔꯛꯄꯗꯒꯤ ꯑꯩꯈꯣꯏ ꯍꯧꯖꯤꯛ ꯊꯣꯛꯆꯔꯛꯑꯒ ꯁꯦꯔꯧ ꯊꯣꯡꯗ ꯑꯩꯈꯣꯏ ꯐꯤꯕꯝ ꯑꯁꯤ ꯀꯃꯥꯏ ꯀꯃꯥꯏꯅ ꯇꯧꯔꯤꯒꯦꯅ ꯂꯥꯞꯇꯛꯅ ꯌꯦꯡꯂꯤ꯫ ꯊꯥꯒꯠꯆꯔꯤ ꯂꯥꯡꯉꯝꯕ, ꯌꯥꯝꯅ ꯆꯦꯛꯁꯤꯟꯅ ꯂꯩꯕꯤꯌꯨ꯫ ꯉꯥꯛꯄ ꯑꯞꯗꯦꯠ ꯃꯔꯨꯑꯣꯏꯅ ꯍꯧꯖꯤꯛ ꯈꯥ ꯄꯅꯥ ꯍꯥꯏꯕ ꯇꯥꯏ, ꯑꯩꯈꯣꯏ ꯁꯦꯔꯧꯗ ꯂꯩꯔꯤꯕ ꯁꯤꯗꯩꯗ ꯑꯩꯈꯣꯏ ꯀꯨꯀꯤ ꯃꯤꯂꯤꯇꯦꯟꯠꯁꯤꯡꯒ ꯀꯝꯕꯥꯏꯟ ꯐꯣꯔꯁꯀ ꯑꯗꯨꯒꯨꯝꯕ ꯈꯨꯠ ꯊꯣꯛꯅꯕꯒꯤ ꯊꯧꯗꯣꯛ ꯔꯤꯄꯣꯔꯇꯤꯡ ꯇꯧꯅꯕ ꯑꯗꯨꯒ ꯀꯚꯔ ꯇꯧꯅꯕ ꯂꯩꯔꯤꯕ ꯑꯩꯈꯣꯏꯒꯤ ꯂꯥꯡꯉꯝꯕꯅꯤ꯫ Thank you ꯂꯥꯡꯉꯝꯕ, ꯃꯈꯥ ꯇꯥꯕ ꯄꯥꯎ ꯂꯧꯖꯒꯦ꯫ Thank you, sir. ꯉꯔꯥꯡ Committee of Tribal Union, COTUꯅ national highway 2ꯗ ꯃꯇꯝ ꯀꯛꯇꯅ ꯆꯠꯊꯔꯛꯄ ꯕ꯭ꯂꯣꯀꯦꯠ ꯍꯥꯡꯗꯣꯛꯂꯅꯤ ꯍꯥꯏꯅ ꯂꯥꯎꯊꯣꯛꯂꯨꯕꯗꯒꯤ ꯈꯣꯏꯁꯥꯎꯅꯔꯕ ꯀꯨꯀꯤ ꯃꯤꯌꯥꯝꯅ ꯁꯄꯔꯃꯩꯅꯥꯗ ꯂꯩꯕ ꯀꯣꯇꯨꯒꯤ ꯆꯦꯌꯔꯃꯦꯟ ꯑꯃꯁꯨꯡ ꯀꯟꯚꯦꯅꯔꯒꯤ ꯌꯨꯝ ꯃꯩ ꯊꯥꯈ꯭ꯔꯦ꯫ ꯃꯤꯌꯥꯝ ꯑꯗꯨ ꯀꯟꯇ꯭ꯔꯣꯜ ꯇꯧꯔꯨꯅꯕ KNFPꯒꯤ ꯂꯨꯆꯤꯡꯕ ꯑꯃꯅ ꯃꯍꯥꯛꯀꯤ ꯃꯤ ꯊꯥꯗꯨꯅ ꯊꯧꯗꯣꯛ ꯑꯗꯨ ꯀꯟꯇ꯭ꯔꯣꯜ ꯇꯧꯅꯕ ꯍꯣꯠꯅꯕꯗ ꯌꯥꯗꯕꯗꯒꯤ ꯏꯔꯥꯡ ꯐꯥꯊꯅꯕ ꯅꯣꯡꯃꯩꯅ ꯀꯥꯞꯄꯗ ꯀꯨꯀꯤ ꯄ꯭ꯔꯖꯥ ꯑꯃ ꯁꯤꯔꯦ ꯍꯥꯏꯔꯤ꯫ ꯊꯧꯗꯣꯛ ꯑꯁꯤ ꯉꯔꯥꯡ ꯅꯨꯡꯊꯤꯜꯗ ꯊꯣꯛꯈꯤꯕꯅꯤ꯫ ꯊꯧꯗꯣꯛ ꯊꯣꯛꯐꯝꯗꯒꯤ ꯐꯪꯕ ꯄꯥꯎꯗ ꯍꯣꯝ ꯃꯤꯅꯤꯁꯇꯔ ꯑꯃꯤꯠ ꯁꯥꯍꯅ ꯍꯥꯏꯖꯔꯛꯄ ꯑꯃꯗꯤ ꯃꯤꯌꯥꯝꯒꯤ ꯌꯦꯡꯂꯒ ꯍꯥꯏꯋꯦꯗ ꯆꯠꯊꯕ ꯕ꯭ꯂꯣꯀꯦꯠ ꯍꯥꯡꯗꯣꯛꯂꯒꯅꯤ ꯍꯥꯏꯅ ꯃꯦꯗꯤꯌꯥꯗ ꯀꯃꯤꯇꯤ ꯑꯁꯤꯅ ꯂꯥꯎꯊꯣꯛꯂꯨꯕꯗꯒꯤ ꯌꯥꯝꯂꯕ ꯀꯨꯀꯤ ꯃꯤꯌꯥꯝ ꯑꯃꯗꯤ ꯍꯥꯏꯋꯦ ꯉꯥꯛꯄꯒꯤ ꯃꯊꯧ ꯇꯧꯔꯤꯕ ꯀꯨꯀꯤ ꯃꯤꯂꯤꯇꯦꯟꯠꯅꯤ ꯍꯥꯏꯕ ꯌꯥꯝꯂꯕ ꯃꯤꯌꯥꯝ ꯊꯣꯝꯖꯤꯜꯂꯛꯇꯨꯅ ꯁꯄꯔꯃꯩꯅꯥꯗ ꯂꯩꯕ ꯆꯦꯌꯔꯃꯦꯟꯒꯤ ꯌꯨꯝ ꯃꯩ ꯊꯥꯕꯇ ꯅꯠꯇꯅ ꯒꯝꯒꯤꯐꯥꯏꯗ ꯂꯩꯕ ꯀꯟꯚꯦꯅꯔꯒꯤ ꯌꯨꯝꯁꯨ ꯃꯩ ꯊꯥꯈꯤꯕꯅꯤ ꯍꯥꯏꯔꯤ꯫ ꯄꯥꯎ ꯍꯦꯛ ꯇꯥꯕꯒ ꯃꯤꯅꯤꯁꯇꯔ ꯑꯃꯒꯤ ꯃꯄꯨꯔꯣꯏꯕ KNFPꯒꯤ ꯂꯤꯗꯔ ꯑꯃꯅ ꯃꯍꯥꯛꯀꯤ ꯃꯤꯁꯤꯡ ꯊꯥꯗꯨꯅ ꯃꯣꯕ ꯑꯗꯨ ꯀꯟꯇ꯭ꯔꯣꯜ ꯇꯧꯅꯕ ꯍꯣꯠꯅꯈꯤ꯫ ꯈꯣꯏꯁꯥꯎꯅꯔꯕ ꯃꯤꯌꯥꯝꯅ ꯍꯟꯗꯣꯛꯇꯕꯗꯒꯤ ꯅꯣꯡꯃꯩꯅ ꯀꯥꯞꯄꯗ ꯃꯤꯑꯣꯏ ꯑꯃ ꯂꯩꯈꯤꯗ꯭ꯔꯦ ꯍꯥꯏꯔꯤ꯫ ꯇꯨꯡꯗ ꯌꯥꯅꯕ ꯄꯨꯔꯛꯂꯕ ꯃꯇꯨꯡꯗ ꯂꯩꯈꯤꯗ꯭ꯔꯕ ꯑꯗꯨꯒꯤ ꯃꯊꯧ ꯃꯉꯝ ꯄꯥꯡꯊꯣꯛꯈ꯭ꯔꯦ ꯍꯥꯏꯔꯤ꯫ ꯑꯃꯔꯣꯝꯗ KSO city ꯕ꯭ꯔꯥꯟꯆꯅ ꯕ꯭ꯂꯣꯀꯦꯠ ꯍꯥꯡꯗꯣꯛꯄ ꯌꯥꯔꯣꯏ ꯍꯥꯏꯕꯒ ꯂꯣꯏꯅꯅ ꯅꯦꯁꯅꯦꯜ ꯍꯥꯏꯋꯦ ꯑꯁꯤ ꯑꯃꯨꯛ ꯊꯤꯡꯖꯤꯟꯈ꯭ꯔꯦ ꯍꯥꯏꯔꯤ꯫ ꯃꯦ 7ꯇ ꯄꯥꯡꯊꯣꯛꯀꯅꯤ ꯇꯧꯔꯝꯕ ꯅꯤꯠ ꯑꯦꯛꯖꯥꯃꯤꯅꯦꯁꯟ 2023 ꯊꯥ ꯑꯃ ꯌꯩꯊꯣꯛꯂꯨꯔꯕ ꯃꯇꯨꯡ ꯉꯁꯤ ꯄꯥꯡꯊꯣꯛꯈ꯭ꯔꯦ꯫ ꯏꯝꯐꯥꯜ ꯋꯦꯁꯇ ꯁꯦꯟꯇꯔ ꯃꯐꯝ 12 ꯑꯃꯗꯤ ꯏꯝꯐꯥꯜ ꯏꯁꯇ ꯁꯦꯟꯇꯔ 10, ꯄꯨꯟꯅ ꯁꯦꯟꯇꯔ 22ꯗ ꯑꯦꯛꯖꯥꯝ ꯑꯁꯤ ꯄꯥꯡꯊꯣꯛꯈꯤ꯫ ꯏꯝꯐꯥꯜ ꯁꯦꯟꯇꯔꯁꯤꯡꯒꯤ ꯑꯣꯏꯅ ꯄꯨꯟꯅ ꯃꯍꯩꯔꯣꯏ 6,837ꯅ ꯁꯔꯨꯛ ꯌꯥꯈꯤ꯫ ꯑꯦꯛꯖꯥꯝ ꯑꯁꯤ ꯅꯨꯃꯤꯠ ꯌꯨꯡꯕ ꯄꯨꯡ 12 ꯇꯥꯕ ꯃꯇꯝꯗꯒꯤ ꯍꯧꯈꯤ꯫ ꯅꯨꯡꯊꯤꯜ ꯄꯨꯡ 3ꯒ ꯃꯤꯅꯤꯠ 20ꯗ ꯂꯣꯏꯁꯤꯟꯒꯅꯤ꯫ ꯑꯦꯛꯖꯥꯝ ꯃꯇꯝ ꯌꯧꯒꯗꯕ ꯄꯨꯡ 3 ꯋꯥꯠꯂꯤꯉꯩꯗꯒꯤ ꯃꯁꯥ ꯃꯁꯥꯒꯤ ꯁꯦꯟꯇꯔ ꯑꯣꯏꯔꯤꯕ ꯁ꯭ꯀꯨꯜꯁꯤꯡꯗ ꯃꯍꯩꯔꯣꯏꯁꯤꯡ ꯂꯥꯛꯅꯈꯤ꯫ ꯑꯀꯟꯕ ꯆꯦꯛꯁꯤꯟ ꯊꯧꯔꯥꯡꯒ ꯂꯣꯏꯅꯅ ꯑꯦꯛꯖꯥꯝ ꯑꯁꯤ ꯄꯥꯡꯊꯣꯛꯈꯤ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍ ꯀꯨꯀꯤ ꯃꯤꯂꯤꯇꯦꯟꯠꯁꯤꯡꯒꯤ ꯃꯤꯆꯪ ꯆꯪꯕ ꯅꯥꯀꯟ ꯅꯥꯝꯃꯒꯤ ꯑꯣꯏꯕ ꯃꯤꯠꯌꯦꯡ ꯌꯦꯡꯕ ꯂꯨꯆꯤꯡꯕ ꯑꯃꯅꯦ꯫ ꯃꯍꯥꯛ ꯂꯨꯆꯤꯡꯕ ꯑꯣꯏꯕ ꯃꯇꯤꯛ ꯆꯥꯗꯦ, ꯃꯁꯥꯒꯤ ꯐꯝꯗꯒꯤ ꯊꯥꯗꯣꯛꯀꯗꯕꯅꯤ ꯍꯥꯏꯅ ꯀꯝꯃꯨꯅꯤꯁ꯭ꯠ ꯄꯥꯔꯇꯤ ꯑꯣꯐ ꯏꯟꯗꯤꯌꯥꯒꯤ ꯁꯦꯀ꯭ꯔꯦꯇꯔꯤ ꯑꯦꯜ ꯊꯣꯏꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯏꯔꯥꯋꯠ ꯚꯋꯟꯗ ꯂꯩꯕ ꯂꯨꯞ ꯑꯁꯤꯒꯤ ꯑꯣꯐꯤꯁꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯐꯣꯡꯗꯣꯛꯈꯤꯕꯅꯤ꯫ ꯄꯥꯎꯃꯤꯁꯤꯡꯒ ꯎꯅꯕ ꯑꯗꯨꯗ ꯄꯥꯔꯇꯤ ꯑꯁꯤꯒꯤ assistant secretary N ꯁꯤꯡꯍꯖꯤꯠ, assistant secretary organisation M Joykumar, former secretary L ꯁꯣꯇꯤꯟꯀꯨꯃꯥꯔ ꯌꯥꯎꯅ ꯄꯥꯔꯇꯤ ꯑꯁꯤꯒꯤ ꯃꯦꯝꯕꯔ ꯀꯌꯥꯁꯨ ꯁꯔꯨꯛ ꯌꯥꯈꯤ꯫ ꯊꯣꯏꯔꯦꯟꯅ ꯃꯈꯥ ꯇꯥꯔꯗꯨꯅ ꯂꯝꯗꯝ ꯑꯁꯤꯗ ꯊꯣꯛꯂꯤꯕ ꯏꯔꯥꯡ ꯑꯁꯤ ꯀꯨꯀꯤꯁꯤꯡꯅ ꯃꯈꯣꯏꯒꯤ ꯑꯣꯏꯕ ꯁꯦꯄꯔꯦꯠ ꯑꯦꯗꯃꯤꯅꯤꯁꯇ꯭ꯔꯦꯁꯟ ꯇꯥꯜꯂꯛꯄꯗꯒꯤ ꯊꯣꯛꯄꯅꯦ ꯍꯥꯏꯕꯁꯤ ꯃꯤꯌꯥꯝ ꯁꯤꯟꯕ ꯊꯨꯡꯅ ꯈꯪꯅꯔꯕ ꯋꯥꯐꯝꯅꯤ꯫ ꯃꯁꯤꯕꯨ ꯀꯝꯃꯨꯅꯦꯜ ꯔꯥꯏꯠꯁ ꯑꯣꯏꯅ ꯎꯍꯟꯗꯨꯅ ꯉꯁꯤ ꯐꯥꯎꯕ ꯊꯝꯕꯒꯤ ꯊꯧꯑꯣꯡ ꯑꯁꯤ ꯇꯁꯦꯡꯅ ꯂꯝꯗꯝ ꯑꯁꯤ ꯃꯥꯡꯍꯟꯅꯕ ꯍꯣꯠꯅꯕ ꯊꯧꯑꯣꯡꯅꯤ ꯍꯥꯏꯕꯗ ꯍꯥꯏꯃꯟꯕ ꯊꯣꯛꯂꯣꯏ꯫ ꯉꯁꯤ ꯐꯥꯎꯕꯗ ꯊꯣꯛꯂꯤꯕ ꯏꯔꯥꯡ ꯑꯁꯤꯅ ꯃꯤꯑꯣꯏ ꯀꯌꯥꯒꯤ ꯄꯨꯟꯁꯤ ꯃꯥꯡꯍꯟꯈ꯭ꯔꯦ꯫ ꯉꯁꯤ ꯐꯥꯎꯕꯗ ꯁꯦꯟꯇ꯭ꯔꯦꯜ ꯑꯃꯗꯤ ꯁ꯭ꯇꯦꯠ ꯒꯚꯔꯟꯃꯦꯟꯠ ꯑꯅꯤꯅ ꯇꯨꯃꯤꯟꯅ ꯂꯩꯁꯤꯟꯕ ꯃꯥꯟꯕ ꯊꯧꯑꯣꯡ ꯌꯥꯅꯤꯡꯗꯦ꯫ ꯃꯤꯑꯣꯏ ꯑꯃꯕꯨ ꯀꯌꯥꯝ ꯀꯨꯏꯅ ꯔꯤꯂꯤꯐ ꯀꯦꯝꯞꯇ ꯊꯝꯕ ꯌꯥꯒꯅꯤ? ꯇꯥꯡꯀꯛ ꯑꯁꯤ ꯌꯧꯔꯕꯗꯤ ꯄꯣꯂꯤꯇꯤꯛꯁ ꯇꯧꯔꯤꯕꯁꯤꯡ ꯃꯁꯥꯒꯤ ꯇꯧꯐꯝ ꯊꯣꯛꯄ ꯆꯞ ꯆꯥꯕ ꯃꯊꯧ ꯄꯥꯡꯊꯣꯛꯄ ꯃꯇꯝ ꯑꯣꯏꯔꯦ ꯍꯥꯏꯈꯤ꯫ ꯃꯩꯇꯩꯒꯤ ꯍꯥꯠꯅꯕ ꯑꯣꯏꯅ ꯀꯝꯃꯨꯅꯦꯜ ꯔꯥꯏꯠ ꯑꯃ ꯑꯣꯏꯅ ꯎꯍꯟꯅꯕ ꯄꯤꯛꯆꯔꯥꯏꯁ ꯇꯧꯔꯤꯁꯦ ꯑꯩꯈꯣꯏ ꯀꯟꯗꯦꯝ ꯇꯧꯔꯤ꯫ ꯁꯤ ꯄꯤꯛꯆꯔꯥꯏꯁ ꯇꯧ ꯂꯩꯔꯦꯕ꯫ ꯉꯁꯤꯅ ꯀꯅꯥ ꯁꯤꯔꯦ, ꯀꯗꯥꯏꯗ ꯍꯥꯠꯈ꯭ꯔꯦ ꯈꯣꯠꯈ꯭ꯔꯦ, ꯃꯤꯌꯥꯝ ꯑꯁꯤ ꯅꯥꯀꯜ ꯑꯃꯗ ꯈꯥꯏꯗꯣꯛꯇꯅ ꯊꯝꯈ꯭ꯔꯦꯕ꯫ ꯄꯣꯂꯤꯇꯤꯀꯦꯜꯂꯤ ꯗꯤꯜ ꯇꯧꯒꯗꯕ, ꯄꯣꯂꯤꯇꯤꯀꯦꯜ ꯁꯣꯂꯨꯁꯟ ꯄꯨꯔꯛꯀꯗꯕ ꯋꯥꯐꯝ ꯑꯁꯦ ꯊꯩꯗꯣꯛꯑꯒ, ꯅꯥꯊꯩꯅ ꯊꯝꯃꯒ ꯅꯥꯀꯜ ꯑꯃꯗ ꯃꯤꯌꯥꯝ ꯑꯁꯤ ꯀꯉꯥꯎꯅꯍꯜꯂꯦ꯫ ꯑꯩꯈꯣꯏ ꯅꯨꯃꯤꯠ ꯀꯌꯥꯅꯤ ꯁꯨꯔꯦ ꯑꯩꯈꯣꯏ ꯇꯨꯝꯐꯝ ꯆꯥꯐꯝ ꯈꯪꯗꯅ ꯁꯦꯟꯊꯣꯛ ꯂꯝꯕꯦꯜ ꯂꯣꯏꯅꯃꯛ ꯃꯥꯡꯈ꯭ꯔꯦ꯫ ꯃꯇꯝ ꯀꯌꯥ ꯆꯨꯞꯅ ꯑꯩꯈꯣꯏ ꯀꯥꯔꯐ꯭ꯌꯨ ꯊꯝꯖꯤꯜꯂꯦ꯫ ꯑꯗꯩ ꯏꯃꯥ ꯏꯕꯦꯜ ꯏꯆꯜ ꯏꯆꯦ ꯀꯌꯥ ꯑꯃ ꯆꯍꯤ ꯅꯨꯃꯤꯠ ꯀꯌꯥꯅꯤ ꯑꯋꯥꯕ ꯅꯪꯉꯦ꯫ ꯁꯦꯟꯊꯣꯛ ꯂꯝꯕꯦꯜ ꯂꯩꯇ꯭ꯔꯦ꯫ ꯂꯣꯏꯅ ꯂꯣꯏꯅꯅ ꯔꯤꯂꯤꯐ ꯀꯦꯝꯞꯇ ꯃꯤꯕꯨ ꯀꯌꯥꯝ ꯀꯨꯏꯅ ꯊꯝꯕ ꯌꯥꯒꯗꯒꯦ? ꯅꯨꯃꯤꯠ 5-10ꯅꯤ ꯋꯥꯅꯦꯕ꯫ ꯍꯧꯖꯤꯛ ꯊꯥ ꯑꯃ ꯍꯦꯟꯖꯜꯂꯛꯑꯦꯕ꯫ ꯃꯣꯏꯅ ꯀꯔꯤꯒꯤꯅꯣ ꯉꯁꯤ ꯐꯥꯎꯕꯗ ꯔꯤꯍꯦꯕꯤꯂꯤꯇꯦꯁꯟ ꯀꯦꯝꯞ ꯊꯝꯗꯅ ꯈꯣꯠꯇꯅ ꯁꯤꯒꯤ ꯑꯗꯔꯋꯥꯏꯁ ꯁꯤꯟꯗꯦꯕ꯫ ꯍꯥꯏꯗꯤ ꯍꯥꯏ, ꯍꯥꯏꯗꯤ ꯍꯥꯏ, ꯕꯠ ꯊꯤꯑꯣꯔꯤꯗꯣ ꯃꯣꯏ ꯄ꯭ꯔꯦꯛꯇꯤꯁꯇ ꯀꯣꯟꯅꯗ꯭ꯔꯦꯕ꯫ ꯑꯗꯨꯅ ꯂꯥꯏꯐꯂꯦꯁꯅꯦꯕ ꯃꯣꯏꯒꯤ ꯇꯧꯔꯤꯕ ꯃꯑꯣꯡꯁꯦ꯫ ꯍꯥꯏꯗꯤ ꯊꯤꯑꯣꯔꯤꯒ ꯄ꯭ꯔꯦꯛꯇꯤꯁꯀ ꯀꯣꯟꯅꯕꯤꯌꯨ꯫ ꯍꯣꯝ ꯃꯤꯅꯤꯁꯇꯔ ꯑꯃꯤꯠ ꯁꯥꯍ ꯂꯥꯛꯑꯕ ꯃꯇꯨꯡꯗ ꯑꯣꯏꯔꯤꯕ ꯗꯤꯕꯂꯞꯃꯦꯟꯁꯦ ꯐ꯭ꯔꯣꯝ ꯕꯦꯗ ꯇꯨ ꯋꯔꯁꯅꯦꯕ꯫ ꯅꯣꯡꯃ ꯀꯥꯡꯗ꯭ꯔꯦꯕ꯫ ꯃꯩ ꯊꯥꯔꯝꯃꯦꯒ, ꯍꯥꯠꯂꯦꯒ, ꯑꯗꯨ ꯁꯤꯔꯦꯒ, ꯑꯗꯥ ꯁꯤꯔꯦꯒ, numbers of peoples are now victimized. ꯃꯔꯝ ꯑꯗꯨꯅ ꯄꯣꯂꯤꯇꯤꯛꯁ ꯇꯧꯔꯤꯕ BJPꯒꯤ MLAꯁꯤꯡꯁꯨ ꯃꯣꯏ ꯃꯊꯧ ꯇꯧꯍꯟꯅꯤꯡꯉꯤ꯫ ꯆꯞ ꯆꯥꯅ ꯃꯇꯝ ꯆꯥꯅ ꯃꯣꯏ MLA ꯄꯨꯝꯅꯃꯛ ꯄꯨꯟꯁꯤꯜꯂꯒ ꯑꯦꯁꯦꯝꯕ꯭ꯂꯤ ꯐꯝꯗꯅ ꯀꯩꯅꯣ ꯀꯩꯅꯣ ꯂꯨꯕ ꯇꯥꯟꯖꯥꯗ ꯈꯟꯅꯕ ꯗꯔꯀꯥꯔ ꯂꯩ꯫ ꯉꯁꯤꯗꯤ ꯍꯧꯖꯤꯛ ꯈ꯭ꯋꯥꯏ ꯂꯨꯕ ꯑꯃꯅ ꯑꯦꯛꯁꯇꯔꯅꯦꯜꯒꯤ ꯑꯗꯨꯒꯨꯝꯕ ꯃꯤꯂꯤꯇꯦꯟꯁꯤꯡ, ꯁꯣ ꯀꯣꯜ ꯃꯔꯁꯦꯅꯔꯤ, ꯈꯨꯅꯦꯛ ꯃꯌꯥꯝ ꯑꯃ ꯍꯥꯏꯖꯤꯜꯂꯛꯑꯦ, ꯍꯥꯏꯖꯤꯜꯂꯛꯑꯦꯕ꯫ ꯂꯣꯏꯅꯅ ꯃꯁꯤꯒꯤ ꯑꯆꯧꯕ ꯏꯔꯥꯡ ꯑꯃ ꯂꯥꯛꯄ ꯀꯥꯟꯗ ꯑꯩꯈꯣꯏ ꯉꯁꯤ ꯀꯔꯤ ꯇꯧꯔꯤꯒꯦ ꯁꯔꯀꯥꯔꯁꯤꯗ ꯈꯪꯕ ꯉꯝꯗꯦ꯫ ꯄ꯭ꯔꯖꯥꯅ ꯂꯩꯔꯤꯕ ꯁꯦꯟꯇꯔꯗꯒꯤ ꯂꯥꯛꯏꯕ ꯄꯦꯔꯥꯃꯤꯂꯤꯇꯔꯤ, ꯃꯤꯂꯤꯇꯔꯤꯁꯦ, people do not believe them. ꯑꯃꯔꯣꯝꯗ, ꯐꯣꯔꯃꯔ ꯁꯦꯀ꯭ꯔꯦꯇꯔꯤ L ꯁꯣꯇꯤꯟ ꯀꯨꯃꯥꯔꯅ ꯐꯣꯡꯗꯣꯛꯈꯤꯕꯗ, ꯉꯁꯤ ꯐꯥꯎꯕꯗ ꯂꯝꯗꯝ ꯑꯁꯤꯗ ꯊꯣꯛꯂꯤꯕ ꯏꯔꯥꯡ ꯑꯁꯤꯗ ꯁꯦꯟꯇ꯭ꯔꯦꯜ ꯀꯦꯕꯤꯅꯦꯠ ꯇꯧꯗꯨꯅ ꯂꯩꯔꯤꯕ ꯏꯔꯥꯡ ꯑꯁꯤ ꯂꯥꯛꯁꯤꯟꯅꯕ ꯈꯟꯅꯕ ꯋꯥꯐꯝ ꯂꯩꯇꯦ꯫ ꯑꯃꯤꯠ ꯁꯥꯍꯅ ꯍꯥꯏꯔꯝꯕ ꯋꯥꯐꯝꯁꯤꯡ ꯊꯧꯑꯣꯏꯗꯅ ꯂꯩꯔꯤꯕ ꯁꯨ ꯆꯠꯅꯔꯤꯕꯁꯤꯡꯒꯤ ꯃꯊꯛꯇ ꯀꯔꯤꯒꯤ ꯑꯦꯛꯁꯟ ꯂꯧꯈꯠꯇꯕꯅꯣ? ꯃꯁꯤꯗ ꯊꯣꯛꯂꯤꯕ ꯏꯔꯥꯡ ꯑꯁꯤ ꯑꯔꯣꯟꯕ ꯑꯦꯖꯦꯟꯗꯥ ꯈꯔ ꯂꯩꯔꯦ ꯍꯥꯏꯕꯁꯤ ꯃꯌꯦꯛ ꯁꯦꯡꯍꯜꯂꯤ꯫ ꯁꯨ ꯆꯠꯅꯗꯨꯅ ꯂꯩꯔꯤꯕꯁꯤꯡ ꯑꯁꯤ ꯄ꯭ꯔꯥꯏꯝ ꯃꯤꯅꯤꯁꯇꯔꯅ ꯁꯤꯖ ꯇꯧꯐꯝ ꯊꯣꯛꯄꯅꯦ꯫ ꯊꯣꯛꯂꯤꯕ ꯏꯔꯥꯡ ꯑꯁꯤ ꯀꯔꯤꯒꯤ ꯊꯣꯛꯂꯤꯕꯅꯣ, ꯀꯅꯥꯅ ꯑꯣꯏꯍꯜꯂꯤꯕꯅꯣ, ꯂꯩꯕꯥꯛ ꯁꯤꯟꯕ ꯊꯨꯡꯅ ꯈꯪꯍꯟꯅꯕ ꯗꯦꯜꯂꯤꯗ ꯂꯩꯕ ꯖꯟꯇ꯭ꯔ ꯃꯟꯇ꯭ꯔꯗ ꯃꯤꯌꯥꯝꯒꯤ ꯑꯣꯏꯕ ꯋꯥꯀꯠ ꯃꯤꯐꯝ ꯑꯃ ꯑꯊꯨꯕ ꯃꯇꯝꯗ ꯄꯥꯡꯊꯣꯛꯂꯒꯅꯤ꯫ ꯃꯁꯤꯒꯤ ꯁꯔꯨꯛ ꯑꯃ ꯑꯣꯏꯅ ꯚꯥꯔꯠꯀꯤ ꯁ꯭ꯇꯦꯠ ꯈꯨꯗꯤꯡꯃꯛꯀꯤ ꯆꯤꯐ ꯃꯤꯅꯤꯁꯇꯔ ꯈꯨꯗꯤꯡꯗ ꯏꯔꯥꯡ ꯑꯁꯤ ꯑꯆꯨꯝꯕ ꯈꯪꯍꯟꯅꯕꯒꯤ ꯃꯦꯃꯣꯔꯦꯟꯗꯝꯁꯨ ꯄꯤꯁꯤꯟꯒꯅꯤ꯫ ꯂꯝꯗꯝ ꯑꯁꯤꯗ ꯑꯄꯨꯟꯕꯒꯤ ꯁꯛꯇꯝ ꯀꯟꯅꯕꯒꯤꯗꯃꯛ ꯑꯃꯠꯇ ꯑꯣꯏꯅ ꯏꯍꯧ ꯍꯧꯕ ꯃꯇꯝ ꯑꯣꯏꯔꯦ ꯍꯥꯏꯅ ꯃꯍꯥꯛꯅ ꯃꯈꯥ ꯇꯥꯈꯤ꯫ ꯃꯔꯨꯑꯣꯏꯅ ꯀꯨꯀꯤ ꯃꯤꯂꯤꯇꯦꯟꯠ ꯍꯥꯏꯔꯤꯕ ꯀꯥꯡꯕꯨ ꯑꯁꯦ ꯃꯁꯤ ꯃ꯭ꯌꯥꯟꯃꯥꯔ ꯂꯣꯝꯗꯒꯤ ꯃꯄꯨꯡ ꯑꯣꯏꯅ ꯂꯥꯛꯄ, ꯁꯨ ꯆꯠꯅꯔꯤꯕ ꯑꯗꯨꯒꯨꯝꯕ ꯀꯥꯡꯕꯨ ꯑꯗꯣ ꯃꯗꯨꯅ ꯉꯁꯤꯗꯤ ꯇꯝꯄꯥꯛ ꯂꯝꯗꯝꯁꯤꯗ ꯉꯁꯤꯒꯗꯤ ꯉꯔꯥꯡꯒꯗꯤ ꯌꯥꯝ ꯅꯛꯁꯜꯂꯛꯑꯦ, ꯂꯥꯟꯁꯦ ꯇꯛꯈꯠꯂꯛꯑꯦ ꯌꯥꯝ ꯀꯟꯅ꯫ ꯁ꯭ꯋꯥꯏꯗ ꯍꯣꯝ ꯃꯤꯅꯤꯁꯇꯔꯒꯤ ꯋꯥꯐꯝ ꯊꯧꯑꯣꯏꯗꯦ꯫ ꯃꯔꯝ ꯑꯗꯨꯅ ꯍꯣꯝ ꯃꯤꯅꯤꯁꯇꯔꯒꯨꯝꯕ ꯑꯃꯅ ꯀꯔꯤꯅꯣ ꯈꯔ ꯍꯥꯏꯔꯝꯕ ꯋꯥꯐꯝꯁꯦ, ꯃꯁꯤ ꯊꯧꯋꯥ ꯁꯥꯗꯗꯅ ꯀꯨꯀꯤ ꯃꯤꯂꯤꯇꯦꯟꯠꯁꯤꯡꯅ ꯇꯧꯔꯤꯕ ꯁꯥꯖꯠ ꯃꯌꯥꯝꯁꯦ ꯑꯩꯈꯣꯏ ꯀꯝꯃꯨꯅꯤꯁ ꯄꯥꯔꯇꯤꯅ ꯌꯥꯝ ꯃꯌꯦꯛ ꯁꯦꯡꯅ ꯈꯪꯉꯤ꯫ ꯀꯨꯀꯤ ꯃꯤꯂꯤꯇꯦꯟꯠꯁꯤꯡꯒ ꯁꯨ ꯇꯧꯅꯔꯛꯄ ꯃꯇꯨꯡ ꯇꯥꯔꯛꯄꯗꯒꯤ ꯍꯧꯖꯤꯛ ꯐꯥꯎꯕꯗ ꯇꯣꯉꯥꯟ ꯇꯣꯉꯥꯟꯕ ꯚꯥꯔꯠ ꯂꯩꯉꯥꯛꯅ ꯃꯈꯣꯏꯕꯨ ꯊꯦꯝꯅꯅꯕ ꯑꯃꯗꯤ ꯃꯣꯏꯒꯤ ꯃꯇꯦꯡ ꯄꯥꯡꯅꯅꯕ ꯍꯥꯏꯕꯗꯤ BJPꯒꯤ ꯚꯣꯠ ꯐꯪꯅꯅꯕ ꯍꯣꯠꯅꯕꯗ ꯂꯨꯄꯥ in terms of crore, crore ꯀꯌꯥ ꯊꯥꯗꯒꯦ ꯍꯥꯏꯁꯦ ꯄ꯭ꯔꯖꯥ ꯃꯤꯌꯥꯝꯅ ꯑꯃꯗꯤ ꯑꯩꯈꯣꯏ ꯄꯥꯔꯇꯤ ꯃꯌꯦꯛ ꯁꯦꯡꯅ ꯈꯪꯉꯤ꯫ ꯃꯣꯏꯒꯤ MLA 10 ꯀꯥꯅꯕꯗ ꯀꯨꯀꯤꯒꯤ ꯃꯔꯨꯑꯣꯏꯅ ꯚꯥꯔꯠ ꯁꯔꯀꯥꯔꯅ ꯁꯨ ꯀꯥꯡꯕꯨꯗ ꯆꯥꯎꯅ ꯃꯇꯦꯡ ꯄꯥꯡꯉꯤ꯫ ꯑꯗꯨꯒꯤꯁꯨ ꯃꯊꯛꯇ ꯃꯈꯜ ꯀꯌꯥꯒꯤ ꯌꯥꯝꯅ ꯁꯣꯐꯤꯁꯇꯤꯀꯦꯇꯦꯠ ꯑꯣꯏꯕ ꯋꯦꯄꯟ ꯀꯌꯥ ꯂꯩꯅꯕꯒꯤ ꯁꯦꯟꯌꯥꯝ ꯀꯌꯥ ꯃꯇꯦꯡ ꯄꯥꯡꯉꯤ ꯍꯥꯏꯕꯁꯦ ꯃꯁꯤ ꯌꯥꯝ ꯃꯌꯦꯛ ꯁꯦꯡꯅ ꯈꯪꯉꯦ꯫ ꯑꯗꯨꯅ ꯀꯨꯀꯤ ꯃꯤꯂꯤꯇꯦꯟꯠꯁꯤꯡꯅ ꯇꯧꯅꯤꯡꯕ ꯇꯧꯕ ꯃꯇꯝꯗ ꯚꯥꯔꯠ ꯂꯩꯉꯥꯛꯅ ꯆꯥꯎꯅ ꯑꯔꯥꯟꯕ ꯀꯌꯥ ꯑꯃ ꯁꯨ ꯀꯥꯡꯕꯨꯗ ꯃꯣꯏꯒꯤ ꯃꯇꯦꯡ ꯂꯧꯈꯤꯕꯗꯣ, ꯃꯗꯨꯅ ꯃꯔꯝ ꯑꯣꯏꯔꯀꯥꯟꯗ ꯁꯨꯁꯤꯡꯁꯦ ꯌꯥꯝ ꯊꯤꯅ ꯅꯥꯎꯆꯥꯎꯔꯦ꯫ ꯑꯗꯨꯒ ꯂꯣꯏꯅꯅ MLA 10 ꯀꯨꯀꯤꯒꯤ ꯑꯌꯥꯝꯕꯅ ꯃꯣꯏ ꯇꯔꯦꯠ BJP, ꯑꯍꯨꯝ ꯑꯃꯅ ꯃꯣꯏꯕꯨ ꯁꯄꯣꯔꯇꯔ, ꯃꯟꯇ꯭ꯔꯤ ꯑꯅꯤ ꯌꯥꯎꯅ ꯍꯧꯖꯤꯛ ꯐꯥꯎꯕꯗ ꯚꯥꯔꯠ ꯀꯟꯁꯇꯤꯇ꯭ꯌꯨꯁꯟꯒꯤ ꯃꯇꯨꯡ ꯏꯟꯅ ꯃꯣꯏꯕꯨ ꯂꯧꯊꯣꯛꯇ꯭ꯔꯤꯕ ꯀꯔꯤꯒꯤꯅꯣ? ꯑꯗꯨꯒ ꯂꯣꯏꯅ ꯃꯣꯏꯕꯨ ꯇꯥꯟꯊꯣꯛꯇ꯭ꯔꯤꯕ ꯀꯔꯤꯒꯤꯅꯣ BJPꯅ? ꯑꯗꯨꯒ ꯂꯣꯏꯅꯅ ꯃꯈꯣꯏꯗ ꯑꯀꯟꯕ ꯑꯦꯛꯁꯟ ꯂꯧꯗ꯭ꯔꯤꯕ ꯀꯔꯤꯒꯤꯅꯣ? ꯋꯥꯍꯪ ꯑꯁꯤꯒꯤ ꯄꯥꯎꯈꯨꯝꯗꯤ ꯍꯣꯝ ꯃꯤꯅꯤꯁꯇꯔꯅ ꯄꯤꯔꯐꯝ ꯊꯣꯛꯄꯅꯦ꯫ ꯃꯗꯨ ꯃꯍꯥꯛ ꯄꯤꯗꯦ꯫ ꯑꯗꯨ ꯇꯨꯃꯤꯟ ꯂꯩꯁꯤꯟ꯫ ꯃꯁꯤꯅ ꯇꯥꯛꯏ ꯃꯗꯨꯗꯤ ꯃꯔꯨꯑꯣꯏꯅ ꯑꯩꯈꯣꯏ ꯑꯣꯏꯔꯤꯕ ꯑꯕꯁꯊꯥ ꯀꯌꯥꯗ ꯍꯣꯝ ꯃꯤꯅꯤꯁꯇꯔꯁꯦ ꯑꯗꯨꯕꯨ ꯅꯥꯀꯜ ꯑꯃꯒꯤ ꯃꯤꯠꯌꯦꯡ ꯌꯦꯡꯕ, ꯀꯨꯀꯤ ꯃꯤꯂꯤꯇꯦꯟꯠꯁꯤꯡꯒꯤ ꯃꯤꯆꯪ ꯆꯪꯕ, ꯍꯧꯖꯤꯛ ꯌꯥꯝ ꯁꯥꯊꯤꯕ ꯑꯁꯥꯝ ꯔꯥꯏꯐꯜꯁꯤꯡ ꯃꯤꯌꯥꯝ ꯄꯨꯝꯅꯃꯛꯅ ꯃꯣꯏ ꯊꯥꯖꯤꯜꯂꯛꯀꯅꯣ ꯍꯥꯏꯔꯤꯁꯦ, ꯃꯁꯤ ꯅꯍꯥꯟ ꯃꯥ ꯍꯣꯝ ꯃꯤꯅꯤꯁꯇꯔꯒꯤ ꯅꯥꯀꯣꯡ ꯌꯧꯔꯕꯅꯤ꯫ ꯑꯗꯨ ꯃꯥꯅ ꯇꯨꯃꯤꯟ ꯂꯩꯁꯤꯜꯂꯤꯕ ꯀꯔꯤꯒꯤꯅꯣ? ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯕꯕꯤꯅꯥ ꯗꯥꯏꯒꯅꯣꯁꯇꯤꯛꯁ, ꯃꯅꯤꯄꯨꯔꯗ ꯏꯍꯥꯟ ꯍꯥꯟꯕ ꯑꯣꯏꯅ ꯏꯪ ꯁꯣꯛ 1983ꯗ ꯂꯤꯡꯈꯠꯈꯤ꯫ ꯃꯁꯤꯅ ꯑꯋꯥꯡ ꯅꯣꯡꯄꯣꯛ ꯚꯥꯔꯠꯇ ꯌꯥꯝꯅ ꯄꯥꯛ ꯆꯥꯎꯅ ꯃꯤꯑꯣꯏꯕꯒꯤ ꯑꯅꯥ ꯂꯥꯌꯦꯡꯗ ꯗꯔꯀꯥꯔ ꯂꯥꯛꯄ ꯃꯈꯜ ꯀꯌꯥꯒꯤ ꯆꯥꯡꯌꯦꯡꯁꯤꯡ ꯄꯥꯡꯊꯣꯛꯏ꯫ ꯃꯌꯥꯝꯗꯨꯒꯤ ꯃꯔꯛꯇ ꯑꯃꯇꯪ ꯄꯜꯂꯕꯗ, ꯔꯦꯗꯤꯑꯣꯂꯣꯖꯤꯀꯦꯜ ꯏꯟꯚꯦꯁꯇꯤꯒꯦꯁꯟꯁꯨ ꯃꯥꯏ ꯄꯥꯛꯅ ꯄꯥꯡꯊꯣꯛꯂꯤ꯫ ꯋꯥꯅ ꯍꯣꯠꯅꯖꯕ ꯃꯤꯑꯣꯏꯕꯒꯤ ꯁꯦꯕꯥꯅꯤ ꯈꯟꯅ ꯑꯉꯝꯕ ꯊꯥꯛꯇ ꯂꯥꯏꯕꯛ ꯊꯤꯔꯕ ꯑꯅꯥ ꯑꯌꯦꯛ ꯅꯪꯂꯕ ꯀꯌꯥꯒꯤ ꯃꯇꯦꯡ ꯄꯥꯡꯖꯕ ꯑꯁꯤ ꯁꯛꯈꯪꯕꯤꯗꯨꯅ ꯑꯋꯥꯡ ꯅꯣꯡꯄꯣꯛꯇ ꯏꯍꯥꯟ ꯍꯥꯟꯕ ꯑꯣꯏꯅ NABLꯒꯤ ꯑꯦꯀ꯭ꯔꯦꯗꯤꯇꯦꯁꯟ ꯄꯤꯕꯤꯔꯛꯈꯤ꯫ ꯃꯤꯌꯥꯝꯒꯤ ꯄꯣꯊꯥꯐꯝ, ꯉꯥꯏꯅꯐꯝ, ꯇꯦꯁ ꯇꯧꯐꯝ, ꯔꯤꯄꯣꯔꯠ ꯂꯧꯐꯝꯒꯤ ꯑꯋꯥꯕ ꯑꯗꯨ ꯀꯣꯛꯍꯟꯗꯨꯅ ꯆꯪꯐꯝ, ꯍꯪꯐꯝ, ꯄꯣꯊꯥꯐꯝ, ꯒꯥꯔꯤ ꯄꯥꯔꯀꯤꯡ, ꯀꯦꯐꯦꯇꯦꯔꯤꯌꯥ ꯌꯥꯎꯅ ꯃꯔꯥꯡ ꯀꯥꯏꯅ ꯂꯩꯖꯔꯕ ꯌꯨꯅꯤꯠ ꯑꯃ ꯑꯣꯏꯅ ꯃꯤꯌꯥꯝꯒꯤ ꯁꯦꯕꯥ ꯇꯧꯖꯔꯤ꯫ ꯌꯨꯅꯤꯠ ꯑꯁꯤꯗ ꯊꯝꯖꯔꯤꯕ ꯃꯇꯝꯒꯤ ꯗꯔꯀꯥꯔ ꯑꯣꯏꯔꯛꯄ ꯏꯀ꯭ꯋꯤꯞꯃꯦꯟꯠꯁꯤꯡꯗꯤ 1.5 Tesla MRI, 128 slice CT scanner, mammography, DEXA scanner, digital X-ray, ꯂꯣꯏꯅꯅ ꯍꯦꯃꯥꯇꯣꯂꯣꯖꯤ, ꯀ꯭ꯂꯤꯅꯤꯀꯦꯜ ꯀꯦꯃꯤꯁꯇ꯭ꯔꯤ ꯑꯃꯗꯤ clinical pathology, immunology, microbiology, molecular biology ꯑꯃꯁꯨꯡ ꯏꯝꯃ꯭ꯌꯨꯅꯣꯍꯤꯁꯇꯣꯀꯦꯃꯤꯁꯇ꯭ꯔꯤ ꯁ꯭ꯇꯗꯤꯁꯀꯤ ꯃꯁꯤꯡ ꯌꯥꯝꯂꯕ ꯑꯣꯇꯣꯃꯦꯇꯦꯗ ꯑꯦꯅꯥꯂꯥꯏꯖꯔꯁ꯫ Welcome you all to UNACO College, Khongman, Imphal East, an exclusive co-educational college offering both BA and BSc courses. UNACO College will be affiliated to Manipur University, Kanchipur. First academic session will begin in July 2023. Hurry up! Registrations and admissions open for 2023-24 academic session. SS career ꯁꯣꯂꯨꯁꯟꯅ ꯆꯍꯤ 10 ꯍꯦꯟꯅ ꯈꯨꯟꯅꯥꯏ ꯑꯁꯤꯗ ꯂꯩꯔꯤꯕ ꯅꯍꯥꯔꯣꯜꯁꯤꯡꯕꯨ ꯑꯆꯨꯝꯕ ꯁꯤꯟꯐꯝ ꯑꯃ ꯈꯪꯖꯅꯕꯒꯤ ꯈꯨꯗꯣꯡꯆꯥꯕ ꯑꯗꯨ ꯃꯄꯨꯡ ꯐꯥꯅ ꯄꯤꯅꯕꯒꯤꯗꯃꯛ ꯁ꯭ꯄꯦꯁꯦꯂꯥꯏꯖ ꯑꯣꯏꯔꯕ ꯇꯤꯝ ꯀꯌꯥ ꯁꯦꯝꯗꯨꯅ ꯑꯉꯥꯡꯁꯤꯡꯕꯨ ꯅꯧꯔꯤꯉꯩꯗꯒꯤ ꯑꯩꯈꯣꯏꯒ ꯆꯥꯟꯅꯕ ꯁꯤꯟꯐꯝꯒꯤ ꯃꯔꯝꯗ ꯁꯦꯡꯅ ꯃꯔꯤ ꯃꯈꯣꯡ ꯇꯥꯛꯇꯨꯅ ꯑꯐꯕ ꯈꯨꯟꯅꯥꯏ ꯑꯃ ꯑꯣꯏꯔꯛꯅꯕ ꯍꯣꯠꯅꯗꯨꯅ ꯉꯁꯤ ꯐꯥꯎꯕ ꯂꯥꯛꯂꯤ꯫ ꯀꯔꯤꯌꯔ ꯁꯣꯂꯨꯁꯟ ꯑꯃꯒꯤ ꯆꯞ ꯆꯥꯅ ꯒꯥꯏꯗꯦꯟꯁ ꯊꯤꯕ ꯍꯥꯏꯕꯁꯤ ꯑꯔꯥꯏꯕꯗꯤ ꯅꯠꯇꯦ, ꯑꯗꯨꯕꯨ ꯃꯅꯤꯄꯨꯔꯒꯤꯗꯤ ꯊꯣꯏꯅ ꯅꯨꯡꯁꯥ ꯊꯤꯅꯤꯡꯉꯥꯏ ꯑꯣꯏꯗ꯭ꯔꯦ꯫ SS career ꯁꯣꯂꯨꯁꯟꯅ ꯑꯀꯛꯅꯕ ꯄ꯭ꯂꯥꯟ ꯑꯃꯗꯤ ꯑꯦꯛꯁꯄꯔꯇꯥꯏꯖꯁꯤꯡꯒ ꯄꯨꯟꯁꯤꯟꯗꯨꯅ ꯁꯥꯇ꯭ꯔꯈꯛ ꯅꯠꯇꯅ ꯀꯝꯃ꯭ꯌꯨꯅꯤꯇꯤ ꯂꯦꯚꯦꯜꯗꯒꯤ ꯍꯧꯔꯒ ꯑꯗꯣꯝ ꯑꯗꯣꯝꯒꯤ ꯈ꯭ꯋꯥꯏꯗꯒꯤ ꯆꯥꯟꯅꯕ ꯁꯤꯟꯐꯝ ꯑꯗꯨ ꯃꯥꯏ ꯄꯥꯛꯅ ꯆꯠꯅꯅꯕ ꯁꯦꯝ ꯁꯥꯒꯅꯤ꯫ ꯑꯩꯈꯣꯏꯒꯤ ꯃꯃꯜ ꯌꯥꯝꯂꯕ ꯅꯍꯥꯁꯤꯡꯕꯨ ꯇꯨꯡꯒꯤ ꯑꯆꯨꯝꯕ ꯂꯝꯕꯦꯜ ꯑꯃꯗ ꯂꯝꯖꯤꯡꯍꯧꯔꯁꯤ꯫ SS career ꯁꯣꯂꯨꯁꯟꯅ ꯄꯤꯔꯤꯕ ꯈꯨꯗꯣꯡꯆꯥꯕꯁꯤꯡ ꯑꯁꯤ ꯀꯨꯞꯅ ꯈꯟꯊꯍꯧꯔꯁꯤ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯏꯝꯐꯥꯜ ꯏꯁ, ꯋꯦꯁ ꯑꯃꯁꯨꯡ ꯕꯤꯁꯅꯨꯄꯨꯔ ꯗꯤꯁꯇ꯭ꯔꯤꯛꯀꯤ ꯑꯣꯏꯅ ꯉꯁꯤ ꯑꯌꯨꯛ ꯄꯨꯡ 5ꯗꯒꯤ ꯍꯧꯔꯒ ꯅꯨꯃꯤꯗꯥꯡ ꯋꯥꯏꯔꯝ ꯄꯨꯡ 5 ꯐꯥꯎꯕ ꯀꯥꯔꯐ꯭ꯌꯨ ꯀꯣꯝꯊꯣꯛꯈꯤ꯫ ꯏꯝꯐꯥꯜ ꯋꯦꯁ ꯑꯃꯁꯨꯡ ꯏꯁꯀꯤ ꯑꯣꯏꯅꯗꯤ ꯉꯁꯤꯗꯒꯤ ꯈ꯭ꯋꯥꯏꯔꯝꯕꯟ ꯀꯩꯊꯦꯜ ꯐꯝꯕꯤ ꯏꯃꯥ ꯏꯕꯦꯜꯁꯤꯡꯅ ꯅꯨꯃꯤꯠ 3ꯅꯤ ꯁꯤꯟꯊꯥ ꯂꯦꯞꯄꯒꯤ ꯈꯣꯡꯖꯪ ꯆꯪꯁꯤꯟꯈꯤꯕꯅ ꯀꯩꯊꯦꯜ ꯀꯥꯅꯈꯤꯗꯦ, ꯗꯨꯀꯥꯟꯁꯤꯡ ꯊꯣꯡ ꯂꯣꯟꯅꯈꯤ꯫ ꯑꯗꯨꯃꯛꯄꯨ ꯕꯤꯁꯦꯟꯄꯨꯔꯒꯤ ꯑꯣꯏꯅꯗꯤ ꯀꯩꯊꯦꯜ ꯀꯥꯅꯈꯤ, ꯗꯨꯀꯥꯟ ꯊꯣꯡ ꯍꯥꯡꯅꯈꯤ, ꯂꯣꯏꯅꯅ ꯀꯥꯔꯐ꯭ꯌꯨ ꯀꯣꯝꯊꯣꯛꯂꯤꯉꯩ ꯃꯅꯨꯡꯗ ꯃꯤꯌꯥꯝꯅ ꯆꯥꯅ ꯊꯛꯅꯕ ꯑꯇꯩ ꯅꯣꯡꯃꯒꯤ ꯆꯪꯗ꯭ꯔꯕ ꯌꯥꯗ꯭ꯔꯕ ꯄꯣꯠꯂꯝꯁꯤꯡ ꯂꯩꯁꯤꯟꯅꯈꯤ ꯍꯥꯏꯔꯤ꯫ ꯃꯦ 3ꯗꯒꯤ ꯍꯧꯗꯨꯅ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯍꯧꯈꯤꯕ ꯃꯦ 4ꯗ ꯐꯧꯒꯥꯛꯆꯥꯎ ꯏꯈꯥꯏꯗ ꯊꯣꯛꯈꯤꯕ ꯏꯔꯥꯡꯗ ꯁꯣꯛꯈꯤꯕ ꯃꯣꯏꯔꯥꯡ ꯑꯣꯛꯁꯨꯡꯕꯨꯡ ꯂꯩꯀꯥꯏꯗꯒꯤ ꯊꯥꯡꯖꯝ ꯕꯨꯡꯉꯣ, ꯆꯍꯤ 17, ꯑꯃꯗꯤ ꯃꯦ 24 ꯇꯦꯔꯥ ꯈꯣꯡꯁꯥꯡꯕꯤ ꯊꯧꯗꯣꯛꯇ ꯃꯣꯏꯔꯥꯡ ꯉꯥꯡꯈꯂꯋꯥꯏꯗꯒꯤ ꯂꯩꯆꯣꯝꯕꯝ ꯃꯅꯣꯖ ꯐꯤꯕꯝ ꯊꯤꯅ ꯁꯣꯛꯄꯗꯒꯤ ꯔꯤꯝꯁꯀꯤ ꯁꯔꯖꯤꯀꯦꯜ ꯋꯥꯔꯗꯇ ꯂꯥꯌꯦꯡꯅꯗꯨꯅ ꯂꯩꯔꯤ꯫ ꯃꯁꯤꯗ DC Bishnupur ꯑꯃꯗꯤ KG ꯃꯣꯏꯔꯥꯡ ꯀꯦꯟꯗ꯭ꯔ ꯑꯄꯨꯟꯕ ꯂꯨꯞ ꯀꯦꯝꯀꯥꯜ ꯑꯅꯤꯅ ꯈꯨꯠꯁꯝꯅꯗꯨꯅ ꯁꯦꯜꯒꯤ ꯃꯇꯦꯡ ꯄꯥꯡꯈ꯭ꯔꯦ꯫ ꯃꯇꯦꯡ ꯄꯥꯡꯕ ꯑꯗꯨꯒ ꯃꯔꯤ ꯂꯩꯅꯅ ꯀꯦꯝꯀꯥꯜꯒꯤ ꯄ꯭ꯔꯁꯤꯗꯦꯟꯠ ꯐꯥꯏꯔꯦꯟꯕꯝ ꯔꯥꯖꯨꯅ ꯐꯣꯡꯗꯣꯛꯈꯤꯕꯗ, ꯂꯝꯗꯝ ꯑꯁꯤꯒꯤ ꯃꯦꯖꯣꯔꯤꯇꯤ ꯑꯣꯏꯅ ꯂꯩꯔꯤꯕ ꯃꯩꯇꯩ ꯐꯨꯔꯨꯞꯇ ꯀꯨꯀꯤ ꯃꯤꯂꯤꯇꯦꯟꯠꯁꯤꯡꯅ ꯐꯨꯔꯨꯞ ꯑꯁꯤꯒꯤ ꯂꯣꯏꯁꯤꯟꯅꯕ ꯃꯑꯣꯡꯗ ꯆꯪꯁꯤꯜꯂꯛꯂꯤꯕ ꯊꯧꯑꯣꯡ ꯑꯁꯤ ꯇꯁꯦꯡꯅ ꯌꯥꯅꯤꯡꯗꯦ꯫ ꯊꯣꯛꯂꯤꯕ ꯏꯔꯥꯡ ꯑꯁꯤꯗ ꯁꯦꯟꯇ꯭ꯔꯦꯜ ꯒꯚꯔꯟꯃꯦꯟꯠ ꯑꯃꯗꯤ ꯁ꯭ꯇꯦꯠ ꯒꯚꯔꯟꯃꯦꯟꯠꯅ ꯑꯀꯟꯕ ꯃꯤꯠꯌꯦꯡ ꯆꯪꯗꯨꯅ ꯊꯧꯗꯣꯛ ꯑꯁꯤꯒꯤ ꯑꯆꯨꯝ ꯑꯔꯥꯜ ꯄꯨꯊꯣꯛꯇꯨꯅ ꯃꯔꯥꯜ ꯂꯩꯕ ꯃꯤꯑꯣꯏꯁꯤꯡ ꯐꯥꯗꯨꯅ ꯆꯩꯔꯥꯛ ꯄꯤꯕꯤꯌꯨ ꯍꯥꯏꯈꯤ꯫ ꯂꯥꯛꯆꯔꯤꯕ ꯑꯁꯤ ꯑꯩꯈꯣꯏꯒꯤ ꯍꯧꯖꯤꯛꯀꯤ ꯄ꯭ꯔꯖꯦꯟꯠꯂꯤ ꯁꯤꯆꯨꯋꯦꯁꯟꯁꯤꯗ ꯑꯩꯈꯣꯏꯒꯤ ꯅꯍꯥꯔꯣꯟ, ꯑꯩꯈꯣꯏꯒꯤ ꯅꯨꯡꯁꯤꯔꯕ ꯏꯅꯥꯎ ꯑꯅꯤꯒꯤꯗꯃꯛꯇ, ꯁꯣꯛꯈꯤꯕ ꯑꯗꯨꯒꯤꯗꯃꯛꯇ ꯃꯇꯦꯡ ꯄꯥꯡꯕ ꯂꯥꯛꯆꯕꯅꯤ꯫ ꯃꯈꯣꯏ ꯑꯅꯤꯁꯤ ꯍꯧꯖꯤꯛ ꯔꯤꯝꯁ ꯍꯣꯁꯄꯤꯇꯥꯜꯗ ꯑꯦꯗꯃꯤꯠ ꯇꯧꯗꯨꯅ ꯂꯩꯔꯤ, ꯌꯥꯝꯅ ꯁꯥꯊꯤꯔꯕ ꯐꯤꯕꯝ ꯑꯃꯗ꯫ ꯑꯗꯨꯅ ꯑꯩꯈꯣꯏ ꯀꯦꯝꯀꯥꯜꯒꯤ ꯁꯥꯏꯠꯇꯒꯤ ꯑꯃꯗꯤ ꯕꯤꯁꯅꯨꯄꯨꯔ ꯗꯤꯁꯇ꯭ꯔꯤꯛꯀꯤ DCꯒꯤ ꯇꯔꯞꯇꯒꯤ ꯑꯉꯝꯕ ꯃꯇꯦꯡ ꯈꯔ ꯑꯩꯈꯣꯏꯒꯤ ꯁꯣꯛꯇꯨꯅ ꯂꯩꯔꯕ ꯑꯩꯈꯣꯏꯒꯤ ꯊꯧꯅꯥ ꯐꯔꯕ ꯏꯅꯥꯎꯅꯨꯄꯥ ꯑꯅꯤꯁꯤꯒꯤꯗꯃꯛꯇ ꯑꯩꯈꯣꯏꯅ ꯃꯇꯦꯡ ꯄꯥꯡꯖꯕ ꯂꯥꯛꯆꯕꯅꯤ꯫ ꯃꯁꯤꯒꯤꯗꯃꯛꯇ ꯑꯩꯈꯣꯏ ꯑꯄꯤꯜ ꯑꯃ ꯇꯧꯖꯒꯦ꯫ ꯍꯧꯖꯤꯛ ꯆꯠꯊꯔꯤꯕ ꯏꯔꯥꯡ ꯑꯁꯤ ꯑꯩꯈꯣꯏ ꯀꯨꯀꯤ ꯅꯍꯥꯔꯣꯟꯁꯤꯡꯅ ꯑꯩꯈꯣꯏꯒꯤ ꯃꯩꯇꯩꯒꯤ ꯃꯥꯌꯣꯛꯇ ꯑꯀꯟꯕ ꯈꯣꯡꯖꯪ ꯆꯪꯁꯤꯜꯂꯤꯕꯁꯤ ꯑꯩꯈꯣꯏ ꯌꯥꯝꯅ ꯆꯥꯎꯅ ꯀꯟꯗꯦꯝ ꯇꯧꯖꯔꯤ꯫ ꯃꯁꯤꯗ ꯁꯔꯀꯥꯔꯅꯁꯨ ꯃꯤꯠꯌꯦꯡ ꯆꯪꯁꯤꯟꯕꯤꯅꯕ ꯁ꯭ꯇꯦꯠ ꯒꯚꯔꯟꯃꯦꯟꯠ ꯑꯃꯗꯤ ꯑꯩꯈꯣꯏꯒꯤ ꯁꯦꯟꯇ꯭ꯔꯦꯜ ꯒꯚꯔꯟꯃꯦꯟꯠꯀꯤ ꯁꯥꯏꯠꯇꯒꯤꯁꯨ ꯃꯨꯟꯅ ꯊꯤꯖꯤꯟꯕꯤꯔꯒ ꯁꯤꯒꯤ ꯑꯆꯨꯝ ꯑꯔꯥꯟ ꯋꯥꯌꯦꯟꯕꯤꯅꯕ ꯑꯩꯈꯣꯏꯒꯤ ꯀꯦꯝꯀꯥꯜꯒꯤ ꯁꯥꯏꯠꯇꯒꯤꯁꯨ ꯋꯥꯀꯠꯆꯔꯤ꯫ ꯑꯃꯔꯣꯝꯗ ꯊꯥꯡꯖꯝ ꯕꯨꯡꯉꯣꯒꯤ ꯃꯄꯥꯅ ꯍꯥꯏ, ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯤꯑꯣꯏ ꯀꯌꯥꯒꯤ ꯄꯨꯟꯁꯤ ꯈꯥꯡꯉꯨꯊꯛꯇ ꯃꯥꯡꯍꯜꯂꯦ꯫ ꯃꯁꯤ ꯃꯈꯥ ꯇꯥꯅ ꯊꯣꯛꯇꯅꯕ ꯁꯦꯟꯇ꯭ꯔꯦꯜ ꯑꯃꯗꯤ ꯁ꯭ꯇꯦꯠ ꯒꯚꯔꯟꯃꯦꯟꯠꯅ ꯑꯀꯟꯕ ꯃꯤꯠꯌꯦꯡ ꯆꯪꯕꯤꯌꯨ꯫ ꯂꯣꯏꯅꯅ ꯑꯁꯣꯛꯄꯁꯤꯡꯒꯤ ꯑꯣꯏꯅ ꯃꯇꯦꯡ ꯄꯥꯡꯕꯤꯔꯛꯄꯒꯤꯗꯃꯛ ꯀꯦꯝꯀꯥꯜ ꯑꯃꯗꯤ DC ꯕꯤꯁꯅꯨꯄꯨꯔ ꯑꯅꯤꯕꯨ ꯊꯥꯒꯠꯄ ꯐꯣꯡꯗꯣꯛꯈꯤ꯫ ꯇꯥꯡ 4ꯗ ꯄꯥꯟꯕꯅꯤ, ꯃꯗꯨꯗ ꯄꯨꯈꯠꯇꯅ ꯂꯥꯌꯦꯡꯉꯦ꯫ ꯑꯗꯨꯒ ꯅꯣꯡꯃꯩ ꯃꯔꯨꯁꯦ ꯂꯧꯊꯣꯛꯄ ꯌꯥꯗꯕꯗꯒꯤ ꯃꯥꯁꯦ ꯗꯤꯁꯆꯥꯔꯖ ꯇꯧꯔꯒ ꯑꯩꯈꯣꯏ ꯌꯨꯝꯗ ꯑꯃꯨꯛ ꯆꯠꯂꯨꯔꯦ꯫ ꯌꯨꯝꯗ ꯆꯠꯂꯨꯔꯒ ꯑꯩꯈꯣꯏ ꯁꯥꯗꯒꯤ ꯁꯤꯗ ꯂꯥꯛꯎ, ꯆꯦꯛ ꯍꯞꯇꯥ ꯑꯃ ꯂꯩꯔ ꯂꯥꯛꯎ ꯍꯥꯏꯕꯁꯤꯗ ꯑꯩꯈꯣꯏꯅ ꯃꯇꯝꯗ ꯒꯥꯔꯤ ꯆꯦꯟꯕꯒꯤ ꯀꯩꯒꯤ ꯑꯝꯇ ꯂꯩꯇꯗꯅ, ꯐꯥꯏꯅꯥꯟꯁꯤꯌꯦꯜ ꯀꯟꯗꯤꯁꯟꯁꯨ ꯐꯠꯇꯕꯅꯤꯅ, ꯉꯁꯤ ꯂꯥꯛꯄꯤꯔꯤꯕ ꯀꯦꯝꯀꯥꯜ ꯑꯩꯈꯣꯏ ꯏꯆꯤꯟ ꯏꯅꯥꯎ ꯀꯥꯡꯕꯨꯁꯤꯡꯁꯤꯅ ꯁꯤꯟꯕꯤꯗꯅ, ꯑꯉꯥꯡ ꯑꯁꯤ ꯑꯩꯈꯣꯏꯒꯤ ꯏꯟꯗꯤꯌꯟ ꯑꯥꯔꯃꯤꯒꯤ ꯁꯥꯏꯠꯀꯤꯗꯒꯤ ꯃꯇꯦꯡ ꯈꯔ ꯂꯧꯔꯒ ꯑꯦꯝꯕꯨꯂꯦꯟꯁ ꯑꯃ ꯊꯥꯕꯤꯔꯛꯇꯅ ꯑꯩꯈꯣꯏ ꯀꯦꯝꯀꯥꯜ ꯀꯥꯡꯕꯨꯁꯤꯡꯁꯤꯅ ꯆꯦꯟꯕꯤꯔꯒ ꯃꯈꯣꯏꯅ ꯑꯉꯥꯡꯁꯦ ꯄꯨꯈꯠꯂꯒ ꯔꯤꯝꯁꯇ ꯑꯦꯗꯃꯤꯠ ꯇꯧꯖꯔꯦ 26ꯇ꯫ ꯑꯩꯈꯣꯏ ꯍꯧꯖꯤꯛꯀꯤ ꯍꯥꯏꯔꯤꯕ ꯃꯦꯔꯤ ꯀꯣꯝ ꯈꯨꯟꯒꯤ ꯅꯥꯀꯜꯁꯤꯗ ꯑꯩꯈꯣꯏ ꯃꯩꯇꯩꯒꯤ ꯌꯨꯝ ꯑꯃ ꯂꯩ꯫ ꯃꯣꯏꯅ ꯃꯩ ꯊꯥꯕꯁꯦ ꯒꯦꯠ ꯍꯧꯗꯣꯔꯦ ꯍꯥꯏꯕꯗꯒꯤ ꯑꯩꯈꯣꯏ ꯄ꯭ꯔꯖꯥ ꯃꯌꯥꯝꯁꯦ ꯀꯟꯕ ꯆꯠꯄꯅꯦꯕ꯫ ꯑꯗꯨ ꯃꯣꯏꯅ ꯍꯧꯖꯤꯛ ꯍꯥꯏꯔꯤꯕ ꯁꯨ ꯀꯥꯡꯕꯨꯁꯤꯅ ꯑꯩꯈꯣꯏꯗ ꯕ꯭ꯂꯦꯡ ꯐꯥꯌꯔ ꯇꯧꯔꯛꯄꯅꯦꯕ꯫ ꯕ꯭ꯂꯦꯡ ꯐꯥꯌꯔ ꯇꯧꯔꯛꯄꯗꯤ ꯑꯩꯈꯣꯏꯁꯦ ꯉꯝꯗꯗꯅ ꯑꯩꯈꯣꯏ ꯆꯦꯜꯂꯛꯄꯗ ꯁꯤ ꯍꯥꯏꯔꯤꯕ ꯏꯌꯥꯝꯕꯁꯦ ꯄꯥꯟꯕꯅꯦꯕ꯫ ꯑꯗꯨ ꯄꯥꯟꯕ ꯃꯇꯝꯗ ꯑꯩꯁꯦ ꯆꯪꯁꯤꯟꯕ ꯃꯇꯝꯗ ꯃꯣꯏ ꯑꯩꯈꯣꯏ ꯑꯥꯔꯃꯤ ꯀꯥꯡꯕꯨ ꯂꯩꯌꯦꯕ꯫ ꯑꯥꯔꯃꯤ ꯀꯥꯡꯕꯨꯁꯦ ꯁꯨ ꯀꯥꯡꯕꯨꯁꯤꯒ ꯊꯪꯅꯔ ꯂꯩꯌꯦꯕ꯫ ꯈꯤꯇꯪ ꯐꯤꯠ 1-2 ꯆꯥꯡ ꯂꯦꯞꯅꯔꯒ ꯃꯣꯏꯒ ꯑꯩꯒ ꯏꯌꯥꯝꯕꯁꯦ ꯇꯥꯔ ꯂꯩꯕꯁꯦ ꯃꯣꯏꯁꯦ ꯀꯟꯕꯒꯤ ꯋꯥꯈꯜ ꯂꯩꯇ꯭ꯔꯦꯕ꯫ "ꯅꯣꯏ ꯆꯠꯂꯣ, ꯖꯥꯎ ꯖꯥꯎ" ꯍꯥꯏꯌꯦꯕ꯫ ꯑꯩꯅ "ꯀꯩꯒꯤ ꯆꯠꯇꯣꯏꯅꯣ, ꯏꯌꯥꯝꯕꯁꯦ ꯄꯨꯈꯠꯇ ꯌꯥꯗ꯭ꯔꯥ ꯈꯣꯠꯇ꯭ꯔꯥ?" ꯍꯥꯏꯕ ꯃꯇꯝꯗ ꯃꯣꯏꯅ ꯁꯞꯄꯣꯔꯠ ꯇꯧꯕꯤꯗꯦꯕ꯫ ꯑꯗꯩ ꯁꯨ ꯀꯥꯡꯕꯨꯗꯨꯁꯨ ꯂꯩꯔꯦ, ꯑꯗꯣ ꯃꯣꯏ ꯁꯨ ꯀꯥꯡꯕꯨꯗꯨꯁꯨ ꯂꯩꯔꯦ, ꯑꯥꯔꯃꯤꯁꯨ ꯂꯩꯔꯦ, ꯑꯩꯁꯨ ꯂꯩꯔꯦ, ꯃꯣꯏ ꯅꯣꯡꯃꯩ ꯀꯔꯤꯝ ꯀꯥꯞꯅꯗ꯭ꯔꯦ꯫ ꯑꯗꯩ ꯑꯩꯅ ꯏꯌꯥꯝꯕꯁꯦ ꯄꯨꯈꯠꯂ ꯂꯥꯛꯄ ꯃꯇꯝꯗ ꯑꯩꯁꯦ ꯃꯣꯏꯔꯥꯡ ꯍꯣꯁꯄꯤꯇꯥꯜꯗ ꯄꯨꯔꯦ, ꯑꯗꯨꯒ ꯕꯤꯁꯦꯟꯄꯨꯔꯗ ꯑꯃꯨꯛ ꯄꯨꯔꯦ, ꯑꯗꯨꯒ ꯔꯤꯝꯁ ꯌꯧꯔꯛꯑꯦ꯫ ꯑꯗꯨꯒ ꯃꯥꯁꯦ ꯀꯔꯥꯏ ꯀꯥꯏ ꯄꯥꯟꯕꯅꯣ ꯌꯦꯡꯀꯥꯟꯗ ꯑꯩꯅ ꯃꯥꯏ ꯄꯨꯛꯇ ꯑꯃ ꯄꯥꯜꯂꯝꯃꯦ, ꯑꯗꯨꯒꯤ ꯃꯊꯪꯗ ꯐꯥꯏꯒꯜꯗ ꯑꯃ ꯄꯥꯜꯂꯝꯃꯦ, ꯑꯗꯨꯒꯤ ꯃꯊꯪꯗ ꯈꯨꯕꯣꯝꯗ ꯑꯃ ꯄꯥꯜꯂꯝꯃꯦ꯫ ꯑꯗꯨꯗꯤ ꯃꯥꯁꯦ ꯑꯩꯁꯦ ꯀꯞꯄ ꯂꯥꯎꯕ ꯇꯧꯔꯦ꯫ ꯑꯗꯨꯗꯤ ꯑꯩꯁꯦ ꯎꯄꯥꯏꯗꯣ ꯂꯩꯃꯛꯇꯗꯅ ꯑꯩꯁꯦ ꯃꯌꯥꯝꯅ ꯑꯩꯁꯦ ꯆꯪꯍꯟꯗ꯭ꯔꯦ, ꯅꯪ ꯀꯩꯅꯣ ꯇꯧꯔꯦ ꯈꯣꯠꯂꯦ ꯍꯥꯏꯕꯗꯤ ꯑꯩꯁꯦ꯫ ꯑꯗꯩ ꯍꯧꯖꯤꯛ ꯑꯩꯅ ꯍꯥꯏꯖꯅꯤꯡꯕꯗꯤ ꯑꯩꯈꯣꯏ KK ꯃꯣꯏꯔꯥꯡꯅꯁꯨ ꯑꯩꯈꯣꯏꯒꯤ ꯑꯉꯝꯕ ꯍꯧꯖꯤꯛ ꯂꯩꯆꯣꯝꯕꯝ ꯃꯅꯣꯖꯁꯦ ꯃꯇꯦꯡ ꯄꯥꯡꯕꯤꯔꯛꯏ꯫ ꯍꯧꯖꯤꯛ ꯄꯥꯜꯂꯤꯕ ꯁꯔꯀꯥꯔꯁꯤꯅꯁꯨ ꯈꯤꯇꯪ ꯃꯤꯠꯌꯦꯡ ꯆꯪꯍꯟꯅꯤꯡꯉꯤ꯫ ꯍꯧꯖꯤꯛ ꯁꯣꯛꯏꯕ ꯈꯣꯠꯂꯤꯕ ꯃꯌꯥꯝꯁꯦ ꯃꯤꯠꯌꯦꯡ ꯈꯤꯇꯪ ꯆꯪꯍꯟꯅꯤꯡꯉꯤ꯫ ꯍꯧꯈꯤꯕ ꯃꯦ ꯇꯥꯡ 3ꯗꯒꯤ ꯊꯣꯛꯈꯤꯕ ꯀꯥꯡꯂꯨꯞꯀꯤ ꯏꯔꯥꯡꯗ ꯂꯩꯈꯤꯗ꯭ꯔꯕꯁꯤꯡꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯔꯨꯅꯕꯒꯤꯗꯃꯛꯇ ꯅꯤꯡꯊꯧꯈꯣꯡꯒꯤ ꯋꯥꯔꯗ ꯅꯝꯕꯔ 14ꯗ ꯂꯩꯔꯤꯕ ꯏꯃꯥ ꯏꯕꯦꯜꯁꯤꯡꯅ ꯅꯤꯡꯊꯧꯈꯣꯡꯗ ꯂꯩꯔꯤꯕ ꯀꯩꯊꯦꯜ ꯂꯥꯏꯔꯦꯝꯕꯤꯗ ꯏꯔꯥꯠ ꯊꯧꯅꯤ ꯊꯧꯔꯝ ꯄꯥꯡꯊꯣꯛꯈ꯭ꯔꯦ꯫ ꯊꯧꯔꯝ ꯑꯁꯤꯒ ꯃꯔꯤ ꯂꯩꯅꯅ ꯋꯤꯃꯦꯟ ꯋꯤꯡ ꯅꯤꯡꯊꯧꯈꯣꯡꯒꯤ ꯄ꯭ꯔꯁꯤꯗꯦꯟꯠ R.K. ꯇꯣꯝꯕꯤꯁꯅꯥꯅ ꯐꯣꯡꯗꯣꯛꯈꯤꯕꯗ, ꯀꯥꯡꯂꯨꯞꯀꯤ ꯏꯔꯥꯡ ꯑꯁꯤꯗ ꯂꯩꯈꯤꯗ꯭ꯔꯕꯁꯤꯡꯅ ꯂꯥꯏꯔꯝꯂꯦꯟꯗ ꯏꯪꯅ ꯆꯤꯛꯅ ꯂꯩꯔꯨꯅꯕ, ꯂꯣꯏꯅꯅ ꯂꯥꯟ ꯑꯁꯤꯗ ꯁꯣꯛꯂꯕꯁꯤꯡꯕꯨꯁꯨ ꯌꯥꯝꯅ ꯊꯨꯅ ꯐꯒꯠꯄ ꯑꯣꯏꯅꯕ, ꯂꯣꯏꯅꯅ ꯂꯥꯟꯊꯦꯡꯅꯕ ꯑꯁꯤꯗ ꯁ꯭ꯇꯦꯠ ꯐꯣꯔꯁꯁꯤꯡꯅ ꯃꯥꯏꯄꯨꯅꯅ ꯍꯣꯠꯅꯔꯤꯕ ꯑꯁꯤ ꯃꯥꯏ ꯄꯥꯛꯄ ꯑꯣꯏꯍꯟꯕꯤꯌꯨ ꯍꯥꯏꯅ ꯏꯃꯥꯁꯤꯡꯅ ꯏꯔꯥꯠ ꯊꯧꯅꯤ ꯑꯁꯤ ꯄꯥꯡꯊꯣꯛꯄꯅꯤ꯫ ꯍꯟꯗꯛꯀꯤ ꯇꯝꯊꯤꯔꯕ ꯂꯥꯟ ꯑꯁꯤꯒꯤ ꯋꯥꯔꯣꯏꯁꯤꯟ ꯑꯃ ꯁ꯭ꯇꯦꯠ ꯒꯚꯔꯟꯃꯦꯟꯠ ꯑꯃꯗꯤ ꯁꯦꯟꯇ꯭ꯔꯦꯜ ꯒꯚꯔꯟꯃꯦꯟꯠꯅ ꯄꯨꯕꯤꯔꯛꯎ, ꯅꯠꯇ꯭ꯔꯒꯗꯤ ꯂꯩꯔꯤꯕ ꯄ꯭ꯔꯖꯥꯁꯤꯡ ꯑꯁꯤ ꯈꯨꯠꯇ ꯈꯨꯠꯂꯥꯏ ꯄꯥꯏꯔꯒ ꯂꯥꯟꯊꯦꯡꯅꯕꯒꯤ ꯇꯥꯟꯖꯥ ꯑꯗꯨ ꯂꯧꯔꯛꯂꯒꯅꯤ꯫ ꯏꯃꯥꯁꯤꯡꯅ ꯃꯥꯡ ꯊꯥꯔꯒ ꯑꯀꯟꯕ ꯂꯥꯟ ꯊꯦꯡꯅꯅꯕ ꯁꯦꯝ ꯁꯥꯔꯦ ꯍꯥꯏꯈꯤ꯫ ꯏꯔꯥꯠ ꯊꯧꯅꯤ ꯂꯣꯏꯔꯕ ꯃꯇꯨꯡ ꯀꯨꯀꯤ ꯃꯤꯂꯤꯇꯦꯟꯠꯁꯤꯡꯗꯒꯤꯁꯨ ꯂꯧꯊꯣꯛꯎ, ꯃꯅꯤꯄꯨꯔꯒꯤ ꯁꯛꯇꯝ ꯀꯥꯏꯕ ꯌꯥꯔꯣꯏ, ꯃꯅꯤꯄꯨꯔꯒꯤ ꯏꯟꯇꯤꯒ꯭ꯔꯤꯇꯤ ꯀꯥꯏꯕ ꯌꯥꯔꯣꯏ ꯍꯥꯏꯕ ꯈꯣꯜꯂꯥꯎ ꯀꯌꯥꯁꯨ ꯂꯥꯎꯈꯤ꯫ ꯂꯥꯏꯔꯦꯝꯕꯤꯒꯤ ꯃꯐꯝꯗ ꯏꯔꯥꯠ ꯊꯧꯅꯤ ꯄꯨꯖꯥ ꯑꯁꯤ ꯇꯧꯖꯕꯅꯤ꯫ ꯑꯗꯨꯒ ꯂꯥꯟꯐꯝꯗ ꯁꯣꯛꯂꯕ, ꯑꯁꯣꯛ ꯑꯄꯟ ꯅꯪꯂꯕ ꯏꯆꯥ ꯏꯁꯨꯁꯤꯡꯕꯨ ꯊꯨꯅ ꯌꯥꯡꯅ ꯐꯍꯟꯗꯨꯅ ꯍꯥꯟꯅꯒꯨꯝꯅ ꯃꯈꯣꯏ ꯁꯛꯇꯤ ꯄꯥꯡꯒꯜ ꯄꯤꯅꯕꯤꯌꯨ꯫ ꯑꯗꯨꯒ ꯑꯃꯅ ꯂꯥꯟꯊꯦꯡꯅꯕ ꯑꯁꯤꯗ ꯌꯥꯝꯅ ꯀꯟꯅ ꯃꯥꯏꯄꯨꯅꯗꯨꯅ ꯑꯩꯈꯣꯏꯒꯤ ꯁ꯭ꯇꯦꯠ ꯐꯣꯔꯁꯁꯤꯡꯅ ꯍꯣꯠꯅꯕꯤꯕ ꯑꯃꯗꯤ ꯏꯆꯥꯁꯤꯡꯅ ꯂꯥꯟꯐꯝꯗ ꯃꯥꯏ ꯄꯥꯛꯄ ꯑꯣꯏꯍꯟꯕꯤꯌꯨ, ꯊꯧꯅꯥ ꯄꯥꯡꯒꯜ ꯄꯤꯅꯕꯤꯌꯨ ꯍꯥꯏꯕꯒꯤꯗꯃꯛꯇ ꯑꯩꯈꯣꯏꯅ ꯅꯤꯡꯊꯧꯈꯣꯡ ꯕꯖꯥꯔ ꯑꯁꯤꯗ ꯃꯆꯦ ꯑꯣꯏꯕ, ꯃꯃꯥ ꯑꯣꯏꯕ ꯄꯨꯝꯅꯃꯛꯅ ꯊꯣꯛꯂꯛꯑꯒ ꯑꯩꯈꯣꯏ ꯏꯔꯥꯠ ꯊꯧꯅꯤ ꯄꯨꯖꯥ ꯑꯁꯤ ꯄꯥꯡꯊꯣꯛꯆꯕꯅꯤ꯫ ꯍꯟꯗꯛꯀꯤ ꯏꯈꯪ ꯈꯪꯍꯧꯗꯅ ꯀꯨꯀꯤ ꯃꯤꯂꯤꯇꯦꯟꯠꯁꯤꯡꯒꯤ ꯇꯝꯊꯤꯔꯕ ꯂꯥꯟꯐꯝ ꯑꯁꯦ ꯑꯊꯨꯕ ꯃꯇꯝꯗ ꯑꯩꯈꯣꯏꯒꯤ ꯚꯥꯔꯠ ꯁꯔꯀꯥꯔ ꯑꯃꯗꯤ ꯃꯅꯤꯄꯨꯔ ꯁꯔꯀꯥꯔꯅ ꯋꯥꯔꯣꯏꯁꯤꯟ ꯑꯃ ꯄꯨꯔꯛꯇꯨꯅ ꯁꯟꯗꯥꯏꯅꯅꯕ ꯍꯣꯠꯅꯕꯤꯌꯨ, ꯅꯠꯇ꯭ꯔꯒꯗꯤ ꯑꯩꯈꯣꯏꯒꯤ ꯂꯩꯔꯤꯕ ꯈꯨꯟꯅꯥꯏ ꯑꯁꯤ ꯈꯨꯠꯂꯥꯏ ꯄꯥꯏꯖꯗ꯭ꯔꯒꯁꯨ ꯄꯨꯝꯅꯃꯛꯅ ꯆꯣꯡꯊꯣꯔꯛꯇꯨꯅ ꯍꯧꯖꯤꯛꯇꯤ ꯄꯨꯝꯅꯃꯛꯀ ꯂꯥꯟꯊꯦꯡꯅꯕꯒꯤ ꯇꯥꯟꯖꯥ ꯑꯗꯨ ꯂꯧꯔꯛꯂꯒꯅꯤ꯫ ꯏꯆꯥꯁꯤꯡꯅ ꯅꯤꯡꯗ ꯊꯝꯂꯒ ꯃꯃꯥ ꯃꯕꯦꯟ ꯑꯩꯈꯣꯏꯅ ꯃꯥꯡꯖꯤꯟ ꯊꯥꯔꯒ ꯑꯀꯟꯕ ꯂꯥꯟꯊꯦꯡꯅꯅꯕꯒꯤꯗꯃꯛꯇ ꯁꯦꯝ ꯁꯥꯔꯤ ꯍꯥꯏꯕꯁꯦ ꯉꯁꯤ ꯂꯩꯔꯤꯕ ꯈꯨꯟꯅꯥꯏ ꯄꯨꯝꯅꯃꯛꯀꯤ ꯃꯐꯝꯗꯁꯨ ꯅꯤꯡꯁꯤꯡꯖꯔꯤ꯫ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯀꯨꯀꯤ ꯃꯤꯂꯤꯇꯦꯟꯠꯁꯤꯡ ꯑꯁꯤ ꯇꯛꯊꯣꯛꯍꯧꯗ꯭ꯔꯒꯗꯤ ꯃꯁꯤꯗ ꯍꯦꯟꯅ ꯑꯆꯧꯕ ꯏꯔꯥꯡ ꯑꯃ ꯊꯣꯔꯛꯄ ꯌꯥꯏ ꯍꯥꯏꯅ ꯑꯣꯜ ꯋꯥꯡꯖꯤꯡ ꯂꯝꯗꯤꯡ ꯀꯥꯎꯔꯦꯝꯕꯤꯈꯣꯛ ꯀ꯭ꯂꯕ ꯑꯣꯔꯒꯅꯥꯏꯖꯦꯁꯟꯒꯤ ꯑꯦꯗꯚꯥꯏꯖꯔ ꯅꯥꯔꯦꯡꯕꯝ ꯔꯥꯖꯤꯕ ꯀꯨꯃꯥꯔꯅ ꯂꯩꯉꯥꯛꯅ ꯑꯊꯨꯕꯗ ꯑꯀꯟꯕ ꯑꯍꯦꯟꯕ ꯃꯤꯠꯌꯦꯡ ꯆꯪꯅꯅꯕ ꯆꯦꯛꯁꯤꯟꯅ ꯋꯥ ꯉꯥꯡꯈ꯭ꯔꯦ꯫ ꯉꯁꯤ Committee for Peace and Integrityꯅ ꯁꯤꯟꯗꯨꯅ ꯋꯥꯡꯖꯤꯡ ꯂꯝꯗꯤꯡ ꯀꯩꯊꯦꯜꯗ ꯃꯥꯏꯀꯩ ꯑꯗꯣꯝꯒꯤ ꯃꯩꯔꯥ ꯄꯥꯏꯕꯤꯁꯤꯡ, ꯀꯩꯊꯦꯜ ꯐꯝꯕꯤꯁꯤꯡꯅ ꯌꯥꯎꯅ ꯐꯝꯈꯤꯕ ꯋꯥꯀꯠ ꯃꯤꯐꯝ ꯑꯃꯗ ꯁꯔꯨꯛ ꯌꯥꯔꯗꯨꯅ ꯑꯋꯥ ꯂꯀꯥꯀꯣꯒꯤ ꯑꯦꯗꯚꯥꯏꯖꯔ ꯅꯥꯔꯦꯡꯕꯝ ꯔꯥꯖꯤꯕ ꯀꯨꯃꯥꯔꯅ ꯐꯣꯡꯗꯣꯛꯈꯤꯕꯗ, ꯍꯧꯖꯤꯛ ꯃꯅꯤꯄꯨꯔꯒꯤ ꯋꯥꯡꯃ ꯃ꯭ꯌꯥꯟꯃꯥꯔꯔꯣꯝꯗꯒꯤ ꯆꯤꯟ ꯀꯨꯀꯤꯒꯤ ꯇꯦꯔꯣꯔꯤꯁꯠꯁꯤꯡ ꯍꯥꯏꯅꯔꯤꯕꯁꯤꯡ ꯌꯥꯎꯁꯤꯟꯗꯨꯅ ꯀꯨꯀꯤ ꯃꯤꯂꯤꯇꯦꯟꯠꯁꯤꯡꯅ ꯃꯩꯇꯩ ꯃꯤꯆꯝ ꯃꯤꯌꯥꯝꯗ ꯅꯣꯡꯃꯩ ꯀꯥꯞꯁꯤꯟꯗꯨꯅ ꯃꯤꯁꯤ ꯃꯤꯅꯥ ꯊꯣꯛꯍꯜꯂꯤꯕ, ꯅꯨꯄꯤ ꯑꯉꯥꯡ ꯌꯥꯎꯅ ꯃꯤꯑꯣꯏ ꯀꯌꯥ ꯈꯥ ꯋꯥꯡ ꯃꯥꯏꯀꯩ ꯁꯂꯥꯏ ꯈꯪꯗꯅ ꯁ꯭ꯇꯦꯕꯜ ꯑꯣꯏꯗꯕ ꯃꯑꯣꯡ ꯑꯃꯗ ꯂꯥꯟꯖꯦꯟꯅꯍꯜꯂꯤꯕ ꯑꯁꯤ ꯌꯥꯝꯅ ꯃꯑꯣꯡ ꯃꯔꯤꯜ ꯇꯥꯗꯕ, ꯊꯃꯣꯏ ꯄꯦꯟꯗꯕ, ꯃꯤꯅꯨꯡꯁꯤ ꯌꯥꯎꯗꯕ, ꯊꯃꯣꯏ ꯄꯥꯟꯗꯕ, ꯃꯤꯅꯨꯡꯁꯤ ꯌꯥꯎꯗꯕ ꯊꯧꯑꯣꯡ ꯑꯃꯅꯤ꯫ ꯑꯃꯔꯣꯝꯗ ꯃꯤꯆꯝ ꯃꯤꯌꯥꯝ ꯉꯥꯛꯄꯤ ꯁꯦꯟꯕꯤꯒꯅꯤ ꯍꯥꯏꯅ ꯃꯤꯌꯥꯝꯅ ꯊꯥꯖꯕ ꯊꯝꯂꯝꯕ ꯑꯁꯥꯝ ꯔꯥꯏꯐꯜꯁꯅ ꯃꯤꯌꯥꯝꯒꯤ ꯊꯥꯖꯕ ꯑꯗꯨ ꯑꯣꯟꯅ ꯇꯩꯅꯕꯗ ꯀꯨꯀꯤ ꯃꯤꯂꯤꯇꯦꯟꯠꯁꯤꯡꯗ ꯇꯣꯡꯁꯤꯟꯕꯒꯤ ꯊꯧꯑꯣꯡ ꯑꯁꯤ ꯍꯧꯖꯤꯛ ꯃꯈꯣꯏꯒꯤ ꯑꯔꯣꯟꯕ ꯑꯦꯖꯦꯟꯗꯥ ꯀꯔꯤ ꯂꯩꯕꯅꯣ ꯍꯥꯏꯕꯗꯨ ꯈꯪꯗꯣꯛꯅꯕ, ꯊꯤꯗꯣꯛꯍꯧꯅꯕꯒꯤ ꯌꯥꯝꯅ ꯃꯇꯝ ꯆꯥꯔꯕ ꯑꯃꯅꯤ꯫ ꯁꯦꯟꯇ꯭ꯔꯦꯜ ꯑꯃꯁꯨꯡ ꯃꯅꯤꯄꯨꯔ ꯂꯩꯉꯥꯛꯅ ꯑꯊꯨꯕ ꯑꯍꯦꯟꯕ ꯃꯤꯠꯌꯦꯡ ꯆꯪꯗꯨꯅ ꯃꯅꯤꯄꯨꯔ ꯋꯥꯡꯃꯗꯒꯤ ꯏꯂꯤꯒꯦꯜ ꯑꯣꯏꯅ ꯆꯪꯁꯤꯜꯂꯛꯂꯤꯕ ꯀꯨꯀꯤ ꯃꯤꯂꯤꯇꯦꯟꯠꯁꯤꯡ ꯑꯁꯤ ꯇꯛꯊꯣꯛꯍꯧꯗꯕ ꯇꯥꯔꯕꯗꯤ ꯍꯧꯖꯤꯛꯀꯤ ꯂꯥꯟ ꯑꯁꯤꯗꯒꯤ ꯍꯦꯟꯅ ꯆꯥꯎꯕ ꯂꯥꯟꯖꯥꯎ ꯑꯃ ꯁꯣꯏꯗꯅ ꯊꯣꯔꯛꯀꯅꯤ ꯍꯥꯏꯕ ꯋꯥꯐꯝꯁꯨ ꯐꯣꯡꯗꯣꯛꯇꯨꯅ ꯂꯩꯉꯥꯛꯀꯤ ꯄꯨꯛꯅꯤꯡ ꯆꯤꯡꯁꯤꯟꯈꯤ꯫ ꯉꯁꯤꯒꯤ ꯋꯥꯀꯠ ꯃꯤꯐꯝ ꯑꯗꯨꯗ ꯗꯕꯜ ꯏꯟꯖꯤꯟ ꯃꯔꯩ ꯑꯅꯤ ꯂꯣꯡꯕ ꯏꯟꯗꯤꯌꯥ ꯑꯃꯁꯨꯡ ꯃꯅꯤꯄꯨꯔ ꯒꯚꯔꯟꯃꯦꯟꯠꯀꯤ ꯊꯧꯑꯣꯡ ꯌꯥꯅꯤꯡꯗꯦ, Go back Assam Rifles, poppy plantation ꯑꯁꯤ ꯒꯚꯔꯟꯃꯦꯟꯠꯅ ꯑꯊꯨꯕꯗ ꯃꯨꯊꯠꯄꯤꯌꯨ, ꯃꯅꯤꯄꯨꯔꯗ NRC ꯈꯨꯗꯛꯇ ꯆꯠꯅꯍꯜꯂꯨ, ꯀꯨꯀꯤ ꯃꯤꯂꯤꯇꯦꯟꯠꯁꯤꯡꯗꯒꯤ ꯁꯨ ꯑꯊꯨꯕꯗ ꯂꯧꯊꯣꯛꯎ, ꯏꯂꯤꯒꯦꯜ ꯀꯨꯀꯤ ꯃꯤꯒ꯭ꯔꯦꯟꯠꯁꯤꯡꯗ ꯂꯩꯉꯥꯛꯅ ꯑꯦꯛꯁꯟ ꯂꯧꯈꯠꯄꯤꯌꯨ ꯑꯃꯗꯤ ꯁꯦꯟꯇ꯭ꯔꯦꯜ ꯑꯃꯁꯨꯡ ꯃꯅꯤꯄꯨꯔ ꯂꯩꯉꯥꯛꯅ ꯑꯊꯨꯕꯗ ꯋꯥꯔꯣꯏꯁꯤꯟ ꯄꯨꯔꯛꯇꯨꯅ ꯃꯤꯌꯥꯝꯗ ꯁꯥꯟꯇꯤ ꯂꯩꯍꯟꯕꯤꯌꯨ ꯍꯥꯏꯕ ꯄ꯭ꯂꯦꯀꯥꯔꯗꯁꯤꯡ ꯁꯤꯖꯤꯟꯅꯈꯤꯕꯒ ꯂꯣꯏꯅꯅ ꯈꯣꯜꯂꯥꯎꯁꯤꯡꯁꯨ ꯂꯥꯎꯈꯤ꯫ ꯋꯥꯡ ꯈꯪꯗꯅ, ꯑꯩꯈꯣꯏꯒꯤ ꯃꯥꯏꯀꯩ ꯁꯂꯥꯏ ꯈꯪꯗꯅ ꯆꯦꯟꯅꯔꯤꯕ ꯂꯥꯟꯖꯦꯟꯅꯔꯤꯕ ꯃꯌꯥꯝ, ꯏꯃꯥ ꯏꯕꯦꯟ ꯃꯌꯥꯝꯁꯤꯡꯁꯦ, ꯑꯗꯒꯤ ꯑꯉꯥꯡ ꯃꯆꯥ ꯃꯆꯥ ꯄꯤꯛꯇ꯭ꯔꯨ ꯃꯌꯥꯝꯁꯤꯡꯁꯦ, ꯃꯣꯏꯒꯤ ꯌꯨꯝ ꯀꯩ ꯂꯣꯏꯅ ꯃꯩ ꯊꯥꯗꯣꯛꯄꯤꯕ ꯍꯥꯏꯕꯁꯦ ꯌꯥꯝꯅ ꯗ꯭ꯔꯥꯀꯣꯅꯤꯛ ꯑꯣꯏꯕ, ꯌꯥꯝꯅ ꯃꯑꯣꯡ ꯇꯥꯗꯕ, ꯊꯃꯣꯏ ꯄꯥꯟꯗꯕ, ꯑꯦꯛ ꯑꯃꯅꯦꯅ ꯑꯩꯈꯣꯏ ꯇꯥꯔꯝ ꯇꯧꯖꯅꯤꯡꯉꯤ꯫ ꯀꯔꯤꯒꯤꯅꯣ ꯍꯥꯏꯔꯗꯤ ꯀꯨꯀꯤ ꯂꯥꯜꯍꯧꯕꯁꯤꯡꯁꯤꯅ ꯀꯨꯀꯤ ꯍꯥꯟꯅꯒꯤ ꯂꯩꯖꯔꯤꯕ ꯀꯨꯀꯤꯕꯨ ꯅꯨꯡꯁꯤꯖꯕ ꯃꯌꯥꯝ ꯑꯃꯁꯨ ꯂꯣꯏꯅ ꯂꯥꯟꯅ ꯃꯤꯁꯒꯥꯏꯗ ꯇꯧꯕꯤꯔꯦ꯫ ꯑꯗꯨꯅ ꯃꯄꯥꯟꯗꯒꯤ ꯆꯪꯁꯤꯜꯂꯛꯏꯕ ꯆꯤꯟ ꯀꯨꯀꯤ, ꯑꯩꯈꯣꯏꯅ ꯇꯦꯔꯣꯔꯤꯁꯅꯦꯅ ꯇꯥꯔꯝ ꯇꯧꯔꯤꯕ ꯃꯌꯥꯝꯁꯤꯡꯁꯤꯅ ꯀꯔꯤꯒꯨꯝꯕ ꯃꯤꯅꯨꯡꯁꯤ ꯑꯃꯠꯇ ꯌꯥꯎꯗꯅ ꯁꯤꯗꯩꯗ ꯑꯩꯈꯣꯏꯅ ꯈꯣꯡꯗꯥꯔꯛꯄ ꯍꯥꯏꯕꯁꯦ ꯑꯩꯈꯣꯏꯅ ꯊꯤꯡꯍꯧꯗ꯭ꯔꯒꯗꯤ ꯃꯁꯤ ꯑꯩꯈꯣꯏ ꯃꯅꯤꯄꯨꯔꯒꯤ ꯑꯆꯧꯕ ꯑꯁꯣꯛꯄ ꯑꯃ ꯂꯥꯛꯀꯅꯤ꯫ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯇꯅꯕ ꯑꯩꯈꯣꯏ ꯄꯨꯝꯅꯃꯛꯅ ꯍꯣꯠꯅꯕꯤꯕ ꯃꯊꯧ ꯇꯥꯏ꯫ ꯁ꯭ꯇꯦꯛ ꯍꯣꯜꯗꯔ, ꯃꯔꯨꯑꯣꯏꯅ ꯑꯁꯥꯝ ꯔꯥꯏꯐꯜꯁ, ꯑꯩꯈꯣꯏꯅ ꯌꯥꯝꯅ ꯆꯥꯎꯅ ꯊꯥꯖꯩ꯫ ꯁꯣ ꯑꯁꯥꯝ ꯔꯥꯏꯐꯜ ꯍꯥꯏꯕ ꯄꯣꯠꯁꯤꯅ ꯑꯩꯈꯣꯏꯅ ꯉꯥꯛꯄꯤꯒꯅꯦꯅ ꯈꯜꯂꯒ ꯉꯁꯤꯗꯤ ꯑꯣꯟꯅ ꯇꯩꯅꯕꯗ ꯃꯈꯣꯏꯅ ꯑꯣꯏꯅ ꯁꯞꯄꯣꯔꯠ ꯇꯧꯁꯤꯟꯕ ꯄꯣꯠ ꯑꯃꯁꯦ ꯕꯤꯍꯥꯏꯟ ꯗ ꯁꯤꯟ ꯀꯔꯤꯅꯣ ꯑꯩꯈꯣꯏ ꯒ꯭ꯌꯥꯟ ꯇꯥꯗꯕ ꯑꯃ ꯂꯩꯔꯤ꯫ ꯃꯁꯤꯁꯦ ꯊꯤꯗꯣꯛꯄ ꯑꯃ ꯌꯥꯝꯅ ꯔꯥꯏꯠ ꯇꯥꯏꯝ ꯑꯣꯏꯔꯦ꯫ ꯑꯗꯨꯅ ꯑꯣꯊꯣꯔꯤꯇꯤ, ꯏꯟꯗꯤꯌꯥꯟ ꯒꯣꯔꯃꯦꯟꯗ ꯑꯄꯤꯜ ꯇꯧꯖꯔꯤ ꯃꯗꯨꯗꯤ ꯃꯁꯤꯒꯤ ꯏꯟꯇꯔꯚꯦꯟꯁꯟꯁꯦ ꯌꯥꯝ ꯊꯨꯅ ꯆꯪꯍꯟꯗ꯭ꯔꯒꯗꯤ ꯃꯁꯤ ꯑꯩꯈꯣꯏꯅ ꯁꯤꯗꯒꯤ ꯍꯦꯟꯅ ꯌꯥꯝ ꯆꯥꯎꯕ ꯑꯆꯧꯕ ꯂꯥꯟ ꯑꯃ ꯑꯗꯨꯝ ꯏꯟꯚꯥꯏꯠ ꯇꯧꯕ ꯍꯥꯏꯗ ꯃꯁꯤ ꯈꯣꯡꯇꯤꯡ ꯃꯤꯇꯥꯡ ꯈꯪꯗꯅ ꯂꯣꯏꯅ ꯊꯣꯛꯂꯛꯀꯅꯤ ꯍꯥꯏꯕꯁꯦ ꯃꯁꯤ ꯆꯦꯛꯁꯤꯜꯍꯧꯕ ꯃꯊꯧ ꯇꯥꯒꯅꯤ ꯍꯥꯏꯕꯁꯦ ꯑꯩ ꯊꯝꯖꯔꯤ꯫ ꯑꯗꯨꯅ ꯃꯌꯥꯝ ꯑꯄꯤꯜ ꯇꯧꯖꯔꯤ, ꯁ꯭ꯇꯦꯠ ꯒꯣꯔꯃꯦꯟ ꯑꯃꯁꯨꯡ central government, please act on this. ꯀꯥꯡꯂꯨꯞ ꯑꯅꯤꯒꯤ ꯏꯔꯥꯡꯗ ꯍꯧꯈꯤꯕ ꯃꯦ ꯊꯥꯒꯤ ꯇꯥꯡ 24ꯗ ꯀꯨꯀꯤ ꯃꯤꯂꯤꯇꯦꯟꯠꯁꯤꯡꯅ ꯅꯣꯡꯃꯩꯅ ꯀꯥꯞꯄꯗꯒꯤ ꯂꯩꯈꯤꯗ꯭ꯔꯕ ꯆꯨꯔꯆꯥꯟꯄꯨꯔ ꯊꯦꯡꯒ꯭ꯔꯥ ꯂꯩꯀꯥꯏꯗꯒꯤ ꯇꯣꯏꯖꯝ ꯆꯟꯗ꯭ꯔꯃꯅꯤꯒꯤ ꯑꯔꯣꯏꯕ ꯃꯊꯧ ꯃꯉꯝ ꯄꯥꯡꯊꯣꯛꯅꯅꯕ ꯔꯤꯝꯁꯀꯤ ꯃꯤꯇꯝ ꯁꯪꯂꯦꯟꯗꯒꯤ ꯄꯨꯊꯣꯔꯛꯄ ꯇꯤꯗꯤꯝ ꯂꯝꯕꯤꯒꯤ ꯇꯣꯉꯥꯟ ꯇꯣꯉꯥꯟꯕ ꯃꯐꯝꯁꯤꯡꯗ ꯍ꯭ꯌꯨꯃꯦꯟ ꯆꯦꯟ ꯁꯦꯝꯗꯨꯅ ꯂꯩꯔꯝꯕ ꯏꯃꯥꯁꯤꯡꯅ ꯂꯩꯈꯤꯗ꯭ꯔꯕ ꯆꯟꯗ꯭ꯔꯃꯅꯤꯒꯤ ꯊꯋꯥꯏ ꯌꯥꯎꯗ꯭ꯔꯕ ꯍꯛꯆꯥꯡꯗ ꯂꯩ ꯆꯥꯏꯗꯨꯅ ꯏꯀꯥꯏ ꯈꯨꯝꯅꯕ ꯎꯠꯈꯤ꯫ ꯕꯤꯁꯅꯨꯄꯨꯔ ꯗꯤꯁꯇ꯭ꯔꯤꯛꯀꯤ ꯎꯠꯂꯧ, ꯐꯣꯏꯖꯤꯡ, ꯅꯝꯕꯣꯜ, ꯃꯥꯏꯕꯝ ꯆꯤꯡꯃꯥꯡ, ꯃꯥꯏꯕꯝ ꯆꯤꯡꯅꯦꯡ, ꯑꯣꯏꯅꯥꯝ, ꯀꯩꯅꯧ, ꯕꯤꯁꯅꯨꯄꯨꯔ, ꯅꯤꯡꯊꯧꯈꯣꯡ, ꯊꯤꯅꯨꯡꯒꯩ, ꯐꯨꯕꯥꯂꯥ, ꯅꯥꯔꯦꯟ ꯁꯩꯅꯥꯒꯤ ꯃꯁꯤꯡ ꯌꯥꯝꯂꯕ ꯃꯤꯑꯣꯏ ꯀꯌꯥꯅ ꯑꯔꯣꯏꯕ ꯃꯊꯧ ꯃꯉꯝꯒꯤꯗꯃꯛ ꯏꯀꯥꯏ ꯈꯨꯝꯅꯕ ꯎꯠꯄꯒ ꯂꯣꯏꯅꯅ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯕ ꯈꯣꯜꯂꯥꯎ ꯀꯌꯥ ꯂꯥꯎꯈꯤ꯫ ꯅꯝꯕꯣꯜ ꯕꯖꯥꯔ ꯋꯨꯃꯦꯟꯁ ꯚꯦꯟꯗꯔ ꯑꯦꯁꯣꯁꯤꯌꯦꯁꯟꯅ ꯑꯣꯏꯅꯥꯝ, ꯅꯝꯕꯣꯜ ꯑꯃꯗꯤ ꯀꯣꯟꯊꯧꯖꯝ ACꯒꯤ MLAꯁꯤꯡ I Nalini, Th Basanta ꯑꯃꯗꯤ ꯗꯣꯛꯇꯔ S ꯔꯟꯖꯟꯗ ꯍꯧꯖꯤꯛ ꯊꯣꯛꯂꯤꯕ ꯀꯨꯀꯤ ꯃꯤꯂꯤꯇꯦꯟꯠꯁꯤꯡꯅ ꯆꯝꯖꯔꯕ ꯃꯤꯑꯣꯏꯁꯤꯡꯗ ꯇꯝꯊꯤꯔꯕ ꯃꯤꯍꯥꯠ ꯆꯠꯊꯔꯤꯕ ꯑꯁꯤꯒꯤ ꯃꯇꯥꯡꯗ ꯆꯥꯔꯇꯔ ꯑꯣꯐ ꯗꯤꯃꯥꯟ ꯈꯔ ꯊꯕꯛꯇ ꯑꯊꯨꯕꯗ ꯑꯣꯟꯊꯣꯛꯄꯤꯅꯅꯕ ꯃꯦꯃꯣꯔꯦꯟꯗꯝ ꯑꯃ ꯉꯁꯤ ꯄꯤꯁꯤꯟꯈ꯭ꯔꯦ꯫ ꯃꯦꯃꯣꯔꯦꯟꯗꯝ ꯄꯤꯁꯤꯟꯕ ꯑꯗꯨꯒ ꯃꯔꯤ ꯂꯩꯅꯅ ꯑꯦꯁꯣꯁꯤꯌꯦꯁꯟ ꯑꯁꯤꯒꯤ ꯃꯦꯝꯕꯔ ꯅꯥꯎꯔꯦꯝ ꯒꯪꯒꯥꯅ ꯐꯣꯡꯗꯣꯛꯈꯤꯕꯗ, ꯂꯩꯕꯥꯛꯀꯤ ꯌꯥꯝꯅ ꯂꯨꯔꯕ ꯃꯇꯝ ꯑꯁꯤꯗ MLA, ꯃꯤꯅꯤꯁꯇꯔꯁꯤꯡꯅ ꯂꯧꯒꯗꯕ ꯐꯤꯔꯦꯞ ꯑꯗꯨ ꯃꯃꯥ ꯑꯣꯏꯕꯤ ꯑꯩꯈꯣꯏꯗ ꯈꯪꯍꯟꯕꯤꯌꯨ꯫ ꯑꯩꯈꯣꯏꯅ ꯉꯁꯤ ꯄꯤꯖꯔꯤꯕ ꯃꯦꯃꯣꯔꯦꯟꯗꯝ ꯑꯁꯤꯒꯤ ꯋꯥꯔꯣꯜꯗꯤ ꯏꯟꯗꯤꯌꯥ ꯒꯚꯔꯟꯃꯦꯟꯠꯀ ꯀꯨꯀꯤ ꯇꯦꯔꯣꯔꯤꯁꯠꯁꯤꯡꯒ ꯇꯧꯅꯔꯤꯕ ꯁꯨ ꯈꯨꯗꯛꯇ ꯍꯟꯗꯣꯛꯍꯟꯅꯅꯕ ꯏꯟꯗꯤꯌꯥ ꯒꯚꯔꯟꯃꯦꯟꯠꯇ ꯇꯛꯁꯤꯟꯒꯗꯕꯅꯤ꯫ ꯁ꯭ꯇꯦꯠ ꯑꯁꯤꯗ ꯊꯣꯛꯂꯤꯕ ꯃꯤꯁꯤ ꯃꯤꯅꯥ ꯑꯃꯁꯨꯡ ꯁ꯭ꯇꯦꯠ ꯑꯁꯤꯒꯤ ꯏꯟꯇꯤꯒ꯭ꯔꯤꯇꯤꯗ ꯁꯤꯡꯅꯔꯛꯂꯤꯕ ꯑꯁꯤꯗ MLA ꯑꯃ ꯑꯣꯏꯅ ꯀꯔꯤ ꯊꯧꯗꯥꯡ ꯂꯧꯒꯅꯤ ꯍꯥꯏꯕꯗꯨ ꯃꯦꯗꯤꯌꯥꯒꯤ ꯊꯣꯡꯗ ꯂꯝꯗꯝ ꯑꯁꯤꯒꯤ ꯃꯃꯥꯁꯤꯡꯒꯤ ꯃꯐꯝꯗ ꯈꯪꯍꯟꯒꯗꯕꯅꯤ꯫ ꯑꯊꯨꯕ ꯃꯇꯝꯗ ꯁ꯭ꯄꯦꯁꯤꯌꯦꯜ ꯑꯦꯁꯦꯝꯕ꯭ꯂꯤ ꯃꯤꯐꯝ ꯀꯧꯗꯨꯅ ꯑꯔꯦꯞꯄ ꯋꯥꯔꯦꯞ ꯂꯧꯗꯨꯅ ꯏꯟꯗꯤꯌꯥ ꯒꯚꯔꯟꯃꯦꯟꯠꯇ ꯈꯪꯍꯟꯅꯕ ꯍꯣꯠꯅꯒꯗꯕꯅꯤ ꯍꯥꯏꯕꯅꯆꯤꯡꯕ ꯋꯥꯔꯣꯜꯁꯤꯡ ꯌꯥꯎꯕ ꯃꯦꯃꯣꯔꯦꯟꯗꯝ ꯑꯁꯤ MLA ꯅꯂꯤꯅꯤꯗ ꯉꯁꯤ ꯄꯤꯁꯤꯟꯕꯅꯤ꯫ ꯃꯁꯤꯗ ꯀꯔꯤꯒꯨꯝꯕ ꯊꯕꯛꯇ ꯑꯣꯟꯊꯣꯔꯛꯇ꯭ꯔꯕꯗꯤ ꯑꯩꯈꯣꯏꯅ ꯇꯣꯉꯥꯟꯕ ꯃꯈꯜꯒꯤ ꯈꯣꯡꯖꯪꯁꯤꯡ ꯆꯪꯁꯤꯜꯂꯛꯄ ꯌꯥꯏ ꯍꯥꯏꯈꯤ꯫ MLA ꯅꯂꯤꯅꯤꯅ ꯐꯣꯡꯗꯣꯔꯛꯄꯗ, ꯂꯝꯗꯝ ꯑꯁꯤꯒꯤ ꯅꯨꯄꯤꯁꯤꯡꯅ ꯏꯔꯥꯡ ꯑꯁꯤꯗ ꯑꯆꯧꯕ ꯊꯧꯗꯥꯡ ꯂꯧꯕꯤꯔꯦ꯫ ꯃꯍꯥꯛꯁꯨ ꯃꯃꯥ ꯑꯃ ꯑꯣꯏꯅ ꯂꯩꯕꯥꯛ ꯑꯁꯤꯒꯤ ꯌꯥꯏꯐꯅꯕ ꯊꯕꯛ ꯇꯧꯒꯅꯤ ꯍꯥꯏꯅ ꯂꯦꯞꯆꯔꯤꯕ ꯃꯤꯑꯣꯏ ꯑꯃꯅꯤ꯫ ꯁ꯭ꯇꯦꯠ ꯑꯁꯤ ꯇꯪꯗꯨ ꯂꯩꯇꯥꯕ ꯄꯨꯔꯛꯅꯕ ꯑꯃꯗꯤ ꯂꯥꯟ ꯑꯁꯤ ꯂꯣꯏꯁꯤꯟꯅꯕ ꯂꯩꯉꯥꯛꯇ ꯌꯥꯝꯅ ꯀꯟꯅ ꯇꯛꯁꯤꯟꯖꯔꯤ꯫ ꯃꯤꯌꯥꯝꯅ ꯄꯤꯕꯤꯔꯝꯕ ꯑꯄꯥꯝꯕ ꯑꯁꯤ ꯊꯕꯛꯇ ꯑꯣꯟꯊꯣꯛꯅꯕ ꯍꯣꯠꯅꯖꯒꯅꯤ ꯍꯥꯏꯅ ꯃꯤꯌꯥꯝꯗ ꯊꯥꯖꯕ ꯄꯤꯈꯤ꯫ ꯖꯃꯤꯌꯥꯇꯨꯜ ꯎꯂꯥꯃꯥ ꯕꯦꯡꯒꯨꯟ ꯃꯌꯥꯡ ꯏꯝꯐꯥꯜꯅ ꯁꯤꯟꯗꯨꯅ ꯃꯌꯥꯡ ꯏꯝꯐꯥꯜ ꯕꯦꯡꯒꯨꯟꯒꯤ ꯑꯀꯣꯏꯕꯗ ꯂꯩꯔꯤꯕ ꯈꯨꯜ ꯍꯩꯕꯣꯡ ꯃꯈꯣꯡ, ꯈꯦꯂꯥꯈꯣꯡ, ꯎꯆꯤꯋꯥ, ꯁꯟꯊꯦꯜ, ꯐꯧꯕꯥꯛꯆꯥꯎ, ꯈꯣꯅꯨꯃꯥ, ꯍꯪꯒꯨꯜ, ꯏꯔꯣꯡꯒꯤ ꯈꯨꯟꯖꯥꯁꯤꯡꯅ ꯁꯔꯨꯛ ꯌꯥꯗꯨꯅ ꯃꯅꯤꯄꯨꯔꯒꯤ ꯁꯛꯇꯝ ꯀꯥꯏꯕ ꯌꯥꯔꯣꯏ, ꯑꯩꯈꯣꯏ ꯁꯥꯟꯇꯤ ꯄꯥꯝꯃꯤ, ꯀꯥꯡꯂꯨꯞ ꯑꯃꯠꯇ ꯃꯅꯤꯄꯨꯔꯒꯤ ꯁꯛꯇꯝ ꯊꯨꯒꯥꯏꯕ ꯌꯥꯔꯣꯏ, ꯑꯩꯈꯣꯏ ꯃꯁꯦꯟ ꯅꯨꯡꯁꯤ ꯆꯥꯟꯅꯅ ꯂꯩꯁꯤ ꯍꯥꯏꯅ ꯄꯤꯁ ꯔꯦꯂꯤ ꯑꯃ ꯕꯦꯡꯒꯨꯟ ꯁꯂꯥꯃꯥꯠ ꯕꯖꯥꯔꯗꯒꯤ ꯍꯧꯗꯨꯅ ꯃꯌꯥꯡ ꯏꯝꯐꯥꯜ ꯕꯖꯥꯔ ꯐꯥꯎꯕ ꯉꯁꯤ ꯆꯠꯈ꯭ꯔꯦ꯫ ꯏꯂꯤꯠ ꯇꯤꯚꯤ ꯅ꯭ꯌꯨꯁ ꯆꯦꯅꯦꯜ ꯑꯁꯤꯒꯤ ꯑꯣꯏꯅ ꯃꯤꯌꯥꯝꯅ ꯏꯃꯦꯜꯒꯤ ꯈꯨꯠꯊꯥꯡꯗ ꯏ-ꯄꯥꯎ ꯊꯥꯕꯤꯔꯛꯄ ꯃꯇꯝꯗ ꯏꯃꯦꯜ ꯑꯦꯗ꯭ꯔꯦꯁ info@elittv.inꯗ ꯊꯥꯕꯤꯔꯛꯅꯕ ꯈꯪꯍꯟꯖꯔꯤ꯫ ꯃꯁꯤꯗꯁꯨ ꯅꯠꯇꯅ ꯏꯂꯤꯠ ꯇꯤꯚꯤꯗ ꯏ-ꯄꯥꯎ ꯐꯥꯎꯅꯕꯒꯤ ꯑꯣꯏꯅ ꯐꯣꯟ ꯅꯝꯕꯔ 9402890982ꯗ ꯏ-ꯄꯥꯎ ꯐꯥꯎꯕꯤꯔꯛꯅꯕ ꯈꯪꯍꯟꯖꯔꯤ꯫ ꯃꯤꯌꯥꯝꯅꯁꯨ ꯏꯂꯤꯠ ꯇꯤꯚꯤꯒꯤ ꯌꯨꯇ꯭ꯌꯨꯕ ꯆꯦꯅꯦꯜ, ꯐꯦꯁꯕꯨꯛ ꯄꯦꯖ, ꯏꯟꯁꯇꯥꯒ꯭ꯔꯥꯝ ꯑꯃꯗꯤ ꯇ꯭ꯋꯤꯇꯔꯗꯁꯨ ꯐꯣꯂꯣ ꯇꯧꯕꯤꯅꯕ ꯈꯪꯍꯟꯖꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯥꯟꯗꯦꯜ ꯗꯤꯁꯇ꯭ꯔꯤꯛꯀꯤ ꯊꯤꯡꯒꯥꯟꯐꯥꯏꯗ ꯀꯨꯀꯤ ꯃꯤꯂꯤꯇꯦꯟꯠꯁꯤꯡꯒ ꯈꯨꯠ ꯊꯣꯛꯅꯕꯗ ꯕꯤꯑꯦꯁꯑꯦꯐꯀꯤ ꯖꯋꯥꯟ ꯑꯃ ꯁꯤꯔꯦ, ꯑꯁꯥꯝ ꯔꯥꯏꯐꯜꯁꯀꯤ ꯖꯋꯥꯟ ꯑꯍꯨꯝ ꯁꯣꯛꯂꯦ꯫ ꯅꯦꯁꯅꯦꯜ ꯍꯥꯏꯋꯦ ꯍꯥꯡꯗꯣꯛꯂꯨꯕꯒꯤ ꯀꯃꯤꯇꯤ ꯑꯣꯐ ꯇ꯭ꯔꯥꯏꯕꯦꯜꯁ ꯌꯨꯅꯤꯌꯟꯒꯤ ꯆꯦꯌꯔꯃꯦꯟ ꯑꯃꯗꯤ ꯀꯟꯚꯦꯅꯔꯒꯤ ꯌꯨꯝ ꯃꯩ ꯊꯥꯈ꯭ꯔꯦ꯫ ꯏꯔꯥꯡ ꯂꯥꯛꯁꯤꯟꯅꯕ ꯍꯣꯠꯅꯕꯗ ꯅꯣꯡꯃꯩꯅ ꯀꯥꯞꯄꯗ ꯃꯤꯑꯣꯏ ꯑꯃ ꯁꯤꯔꯦ꯫ ꯅꯤꯠ ꯌꯨꯖꯤꯒꯤ ꯑꯦꯛꯖꯥꯝ ꯏꯝꯐꯥꯜꯒꯤ ꯁꯦꯟꯇꯔ 22ꯗ ꯏꯪꯅ ꯆꯤꯛꯅ ꯄꯥꯡꯊꯣꯛꯈ꯭ꯔꯦ꯫ ꯑꯃꯗꯤ ꯏꯝꯐꯥꯜ ꯏꯁ, ꯋꯦꯁ ꯑꯃꯁꯨꯡ ꯕꯤꯁꯅꯨꯄꯨꯔꯒꯤ ꯉꯁꯤ ꯄꯨꯡ 5 ꯐꯥꯎꯕ ꯀꯥꯔꯐ꯭ꯌꯨ ꯀꯣꯝꯊꯣꯛꯂꯤ꯫ ꯍꯧꯖꯤꯛꯀꯤ ꯑꯣꯏꯅꯗꯤ ꯏꯂꯤꯠ ꯇꯤꯚꯤꯅ ꯄꯤꯖꯕ ꯄꯨꯡ 5ꯒꯤ ꯄꯥꯎ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫